ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤꯒꯤ 371ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯑꯍꯤꯡ ꯆꯕꯨꯛꯀꯤ ꯃꯇꯝ ꯑꯗꯨꯗ ꯑꯃꯥꯏꯕ ꯃꯤꯉꯝꯕ ꯃꯁꯥ ꯑꯗꯨꯗ ꯆꯤꯡꯅꯕ ꯑꯀꯤꯕ ꯀꯌꯥꯅꯁꯨ ꯊꯟꯈ꯭ꯔꯦ꯫ ꯇꯨꯝꯕ ꯌꯥꯗ꯭ꯔꯦ꯫ ꯃꯍꯥꯛ ꯃꯤꯀꯞ ꯊꯣꯛꯂꯛꯄꯗꯒꯤ ꯃꯈꯣꯜ ꯑꯗꯨꯅ ꯃꯍꯥꯛ ꯉꯥꯏꯍꯥꯛ ꯂꯩꯇ ꯌꯥꯀꯥ ꯍꯜꯂꯔꯕꯗꯨꯗ, ꯇꯥꯏꯕꯪ ꯀꯔꯝꯕ ꯃꯤꯑꯣꯏ ꯑꯣꯏꯔꯕꯖꯥꯠꯅꯣ ꯏꯃꯥꯒꯤ ꯃꯤꯉꯝꯕ ꯍꯥꯏꯅ ꯈꯣꯟꯖꯦꯜ ꯁꯥꯅ ꯑꯩꯕꯨ ꯀꯧꯔꯛꯂꯤꯕꯁꯤ? ꯇꯥꯔꯤꯕ ꯈꯣꯟꯖꯦꯜ ꯑꯁꯤꯕꯨ ꯂꯩꯈꯤꯗ꯭ꯔꯕꯤ ꯂꯥꯏ ꯍꯤꯡꯆꯥꯕꯤ ꯑꯩꯒꯤ ꯏꯃꯥ ꯑꯗꯨꯕꯨ ꯅꯠꯇꯕ꯭ꯔꯅꯤ? ꯍꯩ, ꯀꯅꯥꯅꯣ? ꯑꯩꯒꯤ ꯏꯃꯥꯗꯤ ꯁꯤꯈ꯭ꯔꯕꯅꯤ꯫ ꯑꯩꯒꯤ ꯏꯃꯥꯒꯤ ꯈꯣꯟꯖꯦꯜ ꯁꯥꯅ ꯃꯥꯅ ꯑꯩꯕꯨ ꯀꯧꯔꯛꯂꯤꯕꯁꯤꯕꯨ ꯅꯪꯒꯤ ꯀꯔꯤ ꯈꯨꯗꯣꯡꯆꯥꯕ ꯂꯧꯒꯦ ꯈꯜꯂꯤꯕꯅꯣ? ꯑꯩꯒꯤ ꯏꯐꯝꯗ ꯅꯪꯅ ꯂꯧꯅꯤꯡꯉꯥꯏ ꯑꯣꯏꯕ ꯃꯆꯥꯛ ꯑꯃꯠꯇ ꯂꯩꯇꯦ꯫ ꯑꯩꯒꯤ ꯅꯥꯛꯇ ꯂꯥꯛꯂꯒꯅꯨ, ꯑꯩꯒꯤ ꯏꯐꯝꯗ ꯌꯦꯠꯄꯤꯔꯒꯅꯨ꯫ ꯅꯅꯤꯡ ꯇꯝꯖꯈ꯭ꯔꯣ, ꯆꯠꯂꯣ꯫ ꯑꯁꯨꯝꯅ ꯍꯟꯖꯤꯟ ꯍꯥꯏ꯫ ꯉꯥꯏꯍꯥꯛꯇꯪꯒꯤ ꯃꯇꯨꯡꯗ ꯍꯥꯏꯔꯝꯕ ꯀꯧꯔꯝꯕ ꯈꯣꯟꯖꯦꯜ ꯑꯗꯨ ꯆꯞ ꯂꯦꯞꯈ꯭ꯔꯦ꯫ ꯃꯤꯉꯝꯕꯁꯨ ꯏꯪꯊ ꯇꯞꯊꯅ ꯃꯍꯥꯛꯀꯤ ꯊꯥꯔꯤꯕꯗꯨꯗ ꯐꯁꯤꯅ ꯇꯨꯝꯊꯔꯕ ꯀꯥꯟ, ꯃꯍꯥꯛ ꯃꯪꯂꯥꯟ ꯑꯃꯈꯛ ꯃꯪꯂꯝꯃꯤ꯫ ꯃꯪ ꯑꯁꯤꯗ ꯃꯍꯥꯛ ꯑꯁꯤ ꯃꯍꯥꯛꯅ ꯂꯩꯔꯤꯕꯁꯤꯒꯤ ꯃꯥꯏꯀꯩ ꯑꯀꯣꯏꯕꯗ ꯆꯤꯡꯂꯥꯏ ꯀꯌꯥꯅ ꯃꯌꯥꯗ ꯃꯩꯕꯨꯜ ꯀꯥꯝꯅ ꯎꯔꯪ ꯎꯔꯪ ꯀꯥꯝꯅ ꯀꯣꯏꯄꯥꯏ ꯄꯥꯏ ꯍꯥꯏꯗꯨꯅ ꯇꯧꯏ꯫ ꯃꯁꯥꯗꯨ ꯍꯨꯃꯥꯡꯅ ꯄꯤꯀꯥꯟ, ꯑꯩꯅ ꯍꯧꯖꯤꯛ ꯂꯩꯔꯤꯕꯁꯤꯕꯨ ꯀꯔꯝꯕ ꯇꯥꯏꯕꯪꯄꯥꯟꯗꯅꯣ? ꯑꯩꯒꯤ ꯑꯀꯣꯏꯕꯗꯅ ꯑꯀꯤꯕ ꯐꯪꯗꯕ ꯆꯤꯡꯂꯥꯏ ꯀꯌꯥꯅ ꯃꯌꯥꯗ ꯃꯩꯕꯨꯜ ꯎꯔꯪ ꯎꯔꯪ ꯀꯥꯝꯂꯤꯕ ꯃꯔꯛ ꯑꯁꯤꯗ ꯑꯃꯥꯏꯕ ꯇꯣꯂꯦꯟꯒꯤ ꯅꯣꯡꯁꯥꯕ ꯆꯤꯡꯂꯥꯏꯗꯨ ꯌꯥꯎꯔꯕꯖꯥꯠꯅꯤ꯫ ꯑꯩ ꯀꯣꯛ ꯑꯁꯤ ꯌꯥꯝꯅ ꯉꯥꯎꯔꯦ꯫ ꯑꯀꯣꯏꯕꯁꯤꯗ ꯈꯥꯝꯕꯤ ꯃꯩꯔꯥꯇꯅ ꯄꯤꯛ ꯊꯟꯅ ꯆꯥꯛꯂꯕ ꯃꯐꯝ, ꯎꯃꯪ ꯋꯥꯃꯪ ꯂꯩꯔꯤꯕ ꯌꯨꯝꯁꯤꯡ, ꯑꯗꯨꯒ ꯅꯣꯡꯃꯗꯨ ꯂꯥꯇ꯭ꯌꯥ ꯊꯛꯇꯨꯅ ꯆꯤꯡꯂꯥꯏꯁꯤꯡꯅ ꯃꯁꯤꯜ ꯃꯈꯥꯗ ꯃꯩꯕꯨꯜ ꯀꯥꯝꯅ ꯄꯥꯏꯔꯤꯕ꯫ ꯑꯩ ꯃꯥꯏꯀꯩ ꯀꯔꯣꯝꯗ ꯆꯦꯜꯍꯧꯒꯗꯕꯅꯣ? ꯀꯨꯏꯅ ꯂꯩꯊꯔꯕꯗꯤ ꯑꯩꯁꯨ ꯈꯥꯝꯕꯤ ꯃꯩꯔꯥ ꯑꯔꯥꯕꯁꯤꯅ ꯆꯥꯛꯂꯒ ꯁꯤꯕ ꯇꯥꯔꯦ꯫ ꯑꯣ, ꯂꯝꯕꯤ ꯑꯃ ꯂꯩꯔꯦ꯫ ꯂꯝꯕꯤ, ꯈꯣꯡ ꯂꯝꯕꯤ ꯑꯃꯁꯤ ꯂꯩꯔꯤꯕꯁꯤꯗ ꯏꯁꯥꯁꯤ ꯊꯨꯞꯆꯤꯜꯂꯒ ꯊꯋꯥꯏ ꯍꯤꯡꯅꯕꯒꯤꯗꯃꯛꯇ ꯆꯦꯟꯈ꯭ꯔꯒꯦ꯫ ꯑꯁꯨꯝꯅ ꯃꯤꯉꯝꯕ ꯂꯝꯕꯤ ꯃꯆꯥ ꯑꯗꯨꯗ ꯃꯍꯥꯛ ꯃꯌꯥꯗꯨ ꯀ꯭ꯔꯛ ꯀ꯭ꯔꯛ ꯁꯤꯛ, ꯃꯈꯨꯠ ꯑꯗꯨ ꯇꯥꯁꯤꯜꯂꯒ ꯃꯩꯁꯤꯡ ꯑꯗꯨꯅ ꯋꯥꯏꯔꯛꯇꯅꯕꯒꯤꯗꯃꯛꯇ ꯍꯥꯏꯗꯅ ꯀꯟꯅ ꯁꯤꯜꯂꯛꯂꯝꯃꯤ꯫ ꯑꯁꯨꯝ ꯁꯤꯜꯂꯛꯄ ꯀꯥꯟꯗ ꯍꯧꯖꯤꯛ ꯃꯍꯥꯛ ꯃꯈꯣꯏꯒꯤ ꯆꯤꯡꯅꯨꯡ ꯈꯨꯜ ꯑꯗꯨ ꯆꯞ ꯆꯥꯅ ꯇꯥꯔꯝꯃꯤ꯫ ꯑꯦ, ꯀꯔꯤꯅꯣ? ꯍꯧꯖꯤꯛꯇ ꯑꯩꯕꯨ ꯃꯩꯔꯥꯅ ꯄꯤꯛ ꯊꯟꯅ ꯆꯥꯛꯂꯕ ꯆꯤꯡꯂꯥꯏ ꯀꯌꯥꯅ ꯂꯥꯟꯗꯥꯔꯕ ꯈꯨꯜꯂꯦꯟ ꯑꯃꯗ ꯂꯩꯔꯝꯕꯗꯥꯏꯅꯦ꯫ ꯑꯗꯨꯒ ꯍꯧꯖꯤꯛ ꯑꯩꯅ ꯂꯥꯛꯂꯤꯕꯁꯤꯅ ꯀꯔꯤ ꯂꯝꯂꯦꯟ? ꯑꯩꯗꯤ ꯋꯥꯈꯜ ꯑꯁꯤ ꯑꯣꯏꯔꯨꯗ꯭ꯔꯦꯅ꯫ ꯏꯁꯥꯒꯤ ꯆꯤꯡꯅꯨꯡ ꯈꯨꯜ ꯑꯁꯤꯕꯨ ꯈꯪꯂꯨꯗ꯭ꯔꯦ꯫ ꯑꯗꯨꯒ ꯑꯩꯒꯤ ꯃꯤꯠꯇ ꯎꯔꯤꯕꯁꯤꯅ ꯀꯔꯝꯕ ꯐꯤꯕꯝꯅꯣ? ꯆꯤꯡꯃꯥꯏ ꯑꯁꯤꯗ ꯐꯖ ꯐꯖꯅ ꯁꯥꯈꯤꯕ, ꯈꯨꯟꯖꯥ ꯃꯤꯌꯥꯝꯅ ꯊꯟꯈꯤꯕ ꯑꯩꯒꯤ ꯆꯤꯡꯅꯨꯡ ꯈꯨꯜ, ꯃꯤ ꯀꯅꯥ ꯑꯃꯠꯇ ꯂꯩꯅꯗ꯭ꯔꯕ ꯃꯇꯝ ꯀꯌꯥꯒꯤ ꯃꯇꯨꯡꯗ ꯅꯥꯄꯤ ꯍꯥꯕꯨꯡ ꯑꯁꯪ ꯑꯃꯥꯟꯅ ꯄꯤꯛ ꯊꯟꯅ ꯍꯧꯕꯒꯨꯝ ꯇꯧꯔꯤꯕꯁꯤꯅ ꯀꯔꯤꯅꯣ? ꯀꯅꯥ ꯂꯩ? ꯀꯅꯥ ꯂꯩ? ꯑꯃꯥꯏꯕ ꯃꯤꯉꯝꯕ ꯑꯩ ꯂꯥꯛꯂꯤ꯫ ꯑꯩꯒꯤ ꯈꯨꯟꯖꯥ ꯅꯨꯡꯁꯤꯔꯕꯁꯤꯡ, ꯑꯩꯒꯤ ꯃꯥꯏꯀꯩ ꯇꯝꯅ ꯂꯥꯛꯂꯨ꯫ ꯀꯅꯥ ꯂꯩ? ꯍꯥꯏꯗꯨꯅ ꯂꯥꯎ ꯈꯣꯡꯏ꯫ ꯃꯇꯝ ꯑꯁꯤꯃꯛꯇꯗ ꯃꯍꯥꯛꯀꯤ ꯃꯅꯥꯛ ꯑꯁꯤꯗ ꯃꯍꯥꯛꯅ ꯂꯦꯞꯂꯤꯕꯁꯤꯒꯤ ꯃꯥꯏꯀꯩ ꯇꯝꯅ ꯂꯥꯞꯅ ꯆꯪꯁꯤꯜꯂꯛꯂꯝꯃꯤ꯫ ꯑꯣ, ꯑꯥꯗ ꯅꯦꯝꯇꯛ ꯇꯧꯅ ꯃꯈ꯭ꯋꯥꯡ ꯀꯣꯜꯂꯤ ꯀꯣꯜꯂꯤ ꯂꯥꯛꯂꯤꯕꯁꯤꯕꯨ ꯑꯩꯈꯣꯏ ꯈꯨꯜ ꯑꯁꯤꯒꯤ ꯑꯍꯜ ꯅꯠꯇꯕ꯭ꯔꯥ? ꯑꯕꯣꯛ, ꯑꯩꯅꯤ, ꯑꯩ ꯑꯃꯥꯏꯕ ꯃꯤꯉꯝꯕꯅꯤ꯫ ꯑꯕꯣꯛ, ꯃꯅꯥꯛꯇ ꯆꯪꯁꯤꯜꯂꯛꯂꯕ ꯑꯗꯨꯃꯛ ꯅꯛꯁꯤꯜꯂꯛꯂꯕ ꯀꯥꯟꯗ ꯇꯥꯏꯕꯪ ꯃꯤꯑꯣꯏꯕꯒꯤ ꯁꯛꯇꯝ ꯃꯥꯜꯂꯤ꯫ ꯍꯦꯛ ꯌꯦꯡꯕꯗ ꯃꯁꯛ ꯑꯗꯨ ꯂꯧꯐꯝ ꯈꯪꯗꯦ꯫ ꯌꯦꯡꯍꯩꯗꯕ ꯁꯛꯇꯝ꯫ ꯃꯁꯛ ꯏꯀꯣꯟ ꯀꯣꯜꯂꯗꯅ ꯂꯧꯗ꯭ꯔꯥꯎꯕꯤꯒꯤ ꯃꯑꯣꯡ ꯑꯣꯏꯅꯁꯨ ꯇꯧꯏ꯫ ꯃꯈꯨꯠ ꯏꯁꯥꯡ ꯁꯥꯡ, ꯈꯨꯖꯤꯜ ꯏꯆꯧ ꯆꯧꯔꯗꯅ ꯃꯨꯁꯤꯟ ꯃꯨꯔꯤꯕ ꯃꯗꯨ ꯎꯕꯗ ꯃꯤꯉꯝꯕꯗꯣ ꯃꯍꯥꯛ ꯇꯨꯡ ꯍꯜꯂꯤ꯫ ꯀꯔꯤꯅꯣ? ꯑꯃꯨꯕ ꯐꯤꯖꯣꯜ ꯑꯃ ꯃꯍꯥꯛꯅ ꯁꯦꯠꯂꯤꯕꯁꯤꯕꯨ? ꯅꯠꯇꯦ, ꯃꯥꯒꯤ ꯎꯟꯁꯥ ꯃꯆꯨꯅꯤ꯫ ꯃꯥꯒꯤ ꯈꯨꯖꯤꯜ ꯑꯁꯤꯅꯤ꯫ ꯑꯁꯤ ꯍꯥꯏꯔꯒ ꯃꯍꯥꯛ ꯇꯨꯡ ꯍꯟꯅ ꯃꯐꯝ ꯑꯗꯨꯗꯒꯤ ꯆꯦꯜꯂꯤ꯫ ꯃꯍꯥꯛ ꯇꯨꯡ ꯑꯗꯣꯝꯗ ꯐꯟ ꯐꯟ ꯆꯣꯡꯂꯒ ꯃꯥꯏꯀꯩ ꯇꯝꯅ ꯇꯥꯟꯅꯔꯤ꯫ ꯑꯗꯨꯒ ꯃꯤꯅꯝꯕꯒꯤ ꯅꯥꯡꯒꯜ ꯑꯁꯤꯗ ꯇꯥꯞ ꯂꯥꯎꯅ ꯀꯣꯟꯈꯤꯕꯅꯤ꯫ ꯊꯥꯡꯗ ꯃꯤꯀꯨꯞꯇ ꯃꯤꯉꯝꯕ ꯋꯥꯈꯜ ꯈꯪꯇꯥ ꯇꯥꯔꯛꯏ, ꯃꯪ ꯐꯥꯎꯅꯔꯛꯏ꯫ ꯁꯣꯔ ꯃꯐꯨꯏ ꯍꯣꯟꯅ ꯃꯍꯥꯛ ꯈꯪꯄ꯭ꯔꯦꯛ ꯈꯪꯕꯣꯏ ꯀꯩꯕꯣꯏ ꯃꯍꯥꯛꯅ ꯍꯤꯞꯂꯤꯕ ꯃꯐꯝ ꯑꯗꯨꯗꯒꯤ ꯐꯟ ꯂꯥꯎꯅ ꯆꯣꯡꯊꯩ꯫ ꯐꯩꯖꯨꯞ ꯑꯗꯨ ꯃꯦꯟꯃꯟ ꯇꯥꯗꯕꯅꯤ꯫ ꯃꯪ ꯑꯣꯏꯔꯦꯗꯅ꯫ ꯃꯃꯥꯏꯗꯨ ꯃꯥꯏꯀꯩ ꯑꯃꯗ ꯐꯠ ꯂꯥꯎꯅ ꯂꯩꯊꯣꯔꯛꯏ꯫ ꯃꯍꯥꯛꯅ ꯇꯨꯝꯂꯤꯕꯗꯨꯒꯤ ꯃꯥꯌꯣꯛꯅꯕꯗ ꯐꯤ ꯑꯃꯨꯕ ꯑꯃ ꯌꯥꯜꯂꯒ ꯂꯩꯔꯤꯕꯗꯨ ꯎꯕꯗ ꯑꯃꯨꯛ ꯈꯪꯄ꯭ꯔꯦꯛ ꯈꯪꯕꯅꯤ꯫ "ꯍꯁ, ꯑꯣꯟꯊꯣꯛꯄꯅꯤꯗ꯫ ꯐꯤ ꯑꯃꯨꯕꯁꯤꯃ ꯐꯔ ꯐꯔ ꯍꯥꯏꯔꯒ ꯌꯥꯜꯂꯒ ꯂꯩꯔꯝꯃꯤ꯫ ꯀꯗꯥꯏꯋꯥꯏꯗꯒꯤ ꯅꯨꯡꯁꯤꯠ ꯆꯪꯂꯤꯕꯅꯣ ꯀꯥ ꯑꯁꯤꯗꯕꯨ?" ꯃꯍꯥꯛ ꯃꯥꯏꯀꯩ ꯀꯣꯏꯕꯗ ꯁꯪ ꯑꯁꯤꯒꯤ ꯃꯄꯨꯡ ꯐꯥꯅ ꯄꯥꯟꯗ꯭ꯔꯤꯕ ꯐꯛꯂꯥꯡ ꯑꯍꯣꯕ ꯑꯃ ꯂꯩꯔꯤꯕꯗꯣ, ꯃꯗꯨꯗꯒꯤ ꯅꯨꯡꯁꯤꯠ ꯍꯣꯔꯣ ꯍꯣꯔꯣ ꯆꯪꯂꯤꯕꯗꯨ ꯎꯏ꯫ ꯃꯀꯨ ꯃꯪ ꯍꯥꯏꯕꯗꯨ ꯑꯣꯏꯈ꯭ꯔꯁꯅꯨ꯫ ꯑꯩꯅ ꯍꯧꯖꯤꯛꯇ ꯎꯈꯤꯕ ꯈꯣꯝꯂꯦꯟ ꯃꯪꯂꯥꯟ ꯑꯗꯨꯕꯨ ꯃꯪ ꯍꯩꯔꯕ ꯎꯍꯩꯔꯕ ꯃꯪꯂꯥꯟꯅꯤꯗꯅ꯫ ꯍꯧꯖꯤꯛꯁꯤꯕꯨ ꯅꯣꯡ ꯉꯥꯟꯈꯤꯔꯣꯏꯗ꯫ ꯑꯀꯣꯏꯕꯁꯤꯗ ꯀꯧꯁꯤꯡ ꯍꯔꯥꯎ ꯑꯍꯤꯡꯗ ꯌꯥꯇꯥꯕ ꯁꯥ ꯎꯆꯦꯛ ꯀꯌꯥꯅ ꯈꯣꯡꯕꯒꯤ ꯃꯈꯣꯜꯇ ꯅꯤꯜꯂꯤ꯫ ꯃꯀꯨꯅꯁꯨ ꯌꯥꯛ ꯌꯥꯛꯇꯅ ꯈꯣꯡꯂꯤ꯫ ꯅꯣꯡ ꯉꯥꯟꯕ ꯉꯥꯏꯅ ꯄꯣꯊꯥꯕ ꯍꯥꯏꯕꯗꯨ꯫ ꯃꯤꯉꯝꯕ ꯃꯈꯥ ꯇꯥꯅ ꯄꯣꯊꯥꯅꯕꯒꯤꯗꯃꯛꯇ ꯃꯍꯥꯛ ꯇꯨꯝꯐꯝꯗꯨꯗ ꯑꯃꯨꯛ ꯆꯪꯉꯝꯃꯤ꯫ ꯑꯍꯤꯡꯒꯤ ꯃꯇꯝ, ꯅꯣꯡꯉꯥꯜꯂꯝꯗꯥꯏꯒꯤ ꯄꯨꯡ 2ꯃꯨꯛ ꯇꯥꯁꯤꯜꯂꯛꯄ ꯃꯇꯝ, ꯅꯥꯀꯜ ꯑꯁꯣꯝꯗꯅ ꯑꯃꯨꯛ ꯀꯝꯗꯧꯏ? ꯁꯅꯥ ꯈꯨꯜ ꯑꯁꯤꯗ ꯑꯅꯝ ꯀꯟꯕ ꯍꯥꯃꯨꯡꯕ ꯍꯥꯏꯔꯤꯕ ꯑꯃꯥꯏꯕ ꯍꯅꯨꯕꯗꯨꯅ ꯍꯥꯏꯕ ꯌꯥꯗꯕ ꯃꯤꯑꯣꯏꯈꯩꯗꯤ ꯃꯌꯨꯝ ꯃꯌꯨꯝꯗ ꯊꯣꯡ ꯁꯦꯠꯅ ꯂꯣꯟꯁꯤꯟꯅꯔꯒ ꯂꯩ꯫ ꯍꯥꯃꯨꯡꯕꯗꯤ ꯃꯍꯥꯛꯀꯤ ꯃꯇꯨꯡꯗ ꯃꯤꯑꯣꯏ ꯀꯌꯥ ꯑꯗꯨ ꯄꯨꯗꯨꯅ ꯃꯈꯣꯏꯅ ꯍꯤꯡꯒꯗꯕ, ꯂꯩꯕꯗ ꯃꯇꯤꯛ ꯆꯥꯒꯗꯕ ꯃꯐꯝ ꯑꯃ ꯊꯤꯗꯨꯅ ꯃꯍꯥꯛꯅ ꯂꯤꯁꯤꯡꯗꯨꯅ ꯄꯨꯔꯒ ꯆꯠꯈ꯭ꯔꯕ꯫ ꯑꯗꯨꯕꯨ ꯁꯅꯥ ꯈꯨꯜ ꯑꯁꯤ ꯅꯣꯡꯉꯥꯜꯂꯝꯗꯥꯏꯒꯤ ꯄꯨꯡꯖꯥ ꯃꯇꯝ ꯌꯧꯔꯛꯄ ꯀꯥꯟ ꯑꯁꯤꯗ ꯃꯈꯣꯏꯒꯤ ꯂꯩꯔꯛ ꯈꯨꯂꯛ ꯌꯨꯝꯂꯛꯇ ꯀꯅꯥꯒꯨꯝꯕ ꯑꯃꯈꯛ ꯆꯠꯄꯒꯨꯝ ꯇꯝꯅꯔꯥꯏ ꯁꯥꯔꯤ꯫ ꯈꯨꯟꯖꯥ ꯃꯤꯑꯣꯏ ꯑꯃꯠꯇꯅ ꯈꯪꯕ ꯅꯠꯇꯦ ꯆꯠꯂꯤꯕ ꯂꯥꯛꯂꯤꯕ ꯄꯨꯝꯅꯃꯛꯇꯣ꯫ ꯑꯗꯨꯕꯨ ꯃꯈꯣꯏ ꯈꯨꯟꯖꯥ ꯃꯤꯌꯥꯝ ꯑꯁꯤꯒꯤ ꯃꯔꯛꯇ ꯈꯔ ꯀꯤꯒꯟ ꯊꯤꯕ, ꯑꯍꯤꯡ ꯅꯣꯡꯁꯣꯏꯕꯁꯨ ꯈꯨꯜ ꯑꯁꯤꯗ ꯀꯔꯤꯕꯨ ꯊꯣꯛꯂꯛꯀꯗꯕꯅꯣ ꯍꯥꯏꯕ ꯃꯤꯄꯥꯏꯗꯨꯅꯇ ꯂꯩꯕ ꯅꯤꯄꯥ ꯑꯃꯈꯛꯇꯤ ꯈꯪꯂꯝꯃꯤ꯫ ꯅꯤꯄꯥ ꯑꯁꯤ ꯃꯃꯥꯡꯒꯤ ꯃꯇꯝꯗ ꯇꯣꯃꯨꯡꯒꯁꯨ ꯌꯥꯝꯅ ꯐꯖꯅ ꯂꯣꯏꯅꯔꯝꯕ ꯅꯤꯄꯥꯅꯤ꯫ ꯃꯥꯒꯤ ꯀꯣꯂꯣꯏ ꯃꯤꯡꯂꯦꯟꯅ ꯆꯥꯎꯍꯟ ꯍꯥꯏꯗꯨꯅ ꯀꯧꯏ꯫ ꯄꯨꯡꯗꯤ 2ꯃꯨꯛ ꯇꯥꯁꯤꯟꯈ꯭ꯔꯦ꯫ ꯑꯩꯅ ꯍꯧꯖꯤꯛꯐꯥꯎ ꯇꯨꯝꯊꯧ ꯌꯥꯗ꯭ꯔꯤꯕꯁꯤꯅ ꯀꯔꯤꯒꯤꯅꯣ? ꯃꯣꯟꯈꯥꯡꯅꯕꯒ ꯑꯩꯒꯤ ꯃꯤꯠꯃꯥꯡꯁꯤꯗ ꯃꯁꯦꯟ ꯃꯔꯥꯡ ꯑꯣꯏꯅ ꯀꯔꯤꯒꯨꯝꯕ ꯈꯔ ꯍꯦꯛꯇꯃꯛ ꯎꯏ꯫ ꯅꯤꯄꯤ, ꯅꯤꯄꯤ, ꯅꯪꯕꯨ ꯌꯥꯍꯧꯔꯣꯅꯦ ꯅꯪꯕꯣ꯫ ꯑꯩ ꯇꯨꯝꯊꯕ ꯌꯥꯗ꯭ꯔꯦ ꯍꯥꯏꯕꯅꯤ꯫ ꯃꯥꯒꯤ ꯅꯨꯄꯤ ꯇꯨꯝꯁꯤꯠ ꯐꯕꯤꯗꯨꯅ ꯃꯈꯨꯠꯅ ꯍꯥꯏꯔꯒ, "ꯅꯈꯨꯠꯀꯗꯣ ꯁꯣꯛꯂꯛꯀꯅꯤ, ꯇꯨꯃꯤꯟꯅ ꯇꯨꯝꯃꯨ ꯅꯤꯄꯥꯅꯤꯗꯅ꯫ ꯑꯁꯨꯛ ꯌꯥꯝꯅ ꯃꯤꯀꯤ ꯊꯤꯕꯁꯤꯕꯨ ꯀꯔꯤꯅꯣ? ꯅꯍꯥꯛꯅ ꯀꯤ ꯍꯥꯏꯗꯅ ꯑꯩꯅ ꯐꯃꯨꯡ ꯃꯇꯥꯏ ꯊꯪꯂꯒ ꯇꯨꯝꯃꯤ, ꯃꯅꯨꯡꯗ ꯇꯨꯝꯍꯜꯂꯤꯕ ꯅꯠꯇ꯭ꯔꯣ? ꯅꯆꯥꯁꯤꯡ ꯑꯁꯤ ꯆꯥꯎꯔꯕꯅꯤꯀꯣ, ꯑꯍꯤꯡꯗꯒ ꯂꯥꯡ ꯂꯥꯛꯀꯅꯨ, ꯏꯀꯥꯏꯖꯩ꯫ ꯑꯉꯥꯡꯅ ꯂꯥꯎꯔꯛꯇꯅ ꯑꯉꯥꯡꯅ ꯁꯥꯎꯔꯛꯑꯕꯗꯤꯀꯣ, ꯃꯊꯣꯡ ꯆꯥꯔꯣꯏꯗꯕꯅꯤ꯫ ꯅꯆꯥꯅꯤꯄꯥꯁꯤ ꯅꯪꯒꯤ ꯅꯑꯣꯡꯁꯤꯗ ꯌꯥꯝꯅ ꯁꯥꯎꯔꯕꯅꯤ ꯍꯟꯗꯛꯇꯤ꯫" ꯆꯥꯎꯍꯜꯅ, "ꯃꯁꯤꯒꯤ ꯅꯨꯄꯤꯁꯤ ꯌꯦꯡꯉꯨꯅꯦ, ꯁꯥꯔꯩꯅ ꯑꯣꯟꯊꯣꯛꯅ ꯀꯜꯂꯤꯕꯗꯤ꯫ ꯇꯨꯝꯖꯔꯣ, ꯇꯨꯝꯖꯔꯣ, ꯑꯩ ꯍꯥꯏꯖꯔꯔꯣꯏ꯫ ꯅꯈꯣꯏꯒꯤ ꯅꯅꯥꯛꯇ ꯌꯦꯠꯇꯅꯕꯒꯤꯗꯃꯛꯇ ꯑꯩ ꯊꯣꯡꯒꯥꯜ ꯑꯁꯣꯝꯗ ꯊꯣꯛꯂꯒ ꯍꯪꯆꯤꯠ ꯂꯥꯡꯂꯨꯕꯅ ꯐꯒꯅꯤ꯫" ꯃꯍꯥꯛꯀꯤ ꯅꯨꯄꯤꯅ, "ꯍꯣ, ꯊꯣꯛꯂꯨꯔꯣ, ꯍꯌꯦꯡ ꯅꯣꯡꯉꯥꯜꯂꯒ ꯑꯁꯤꯕ ꯍꯛꯆꯥꯡ ꯑꯣꯏꯅ ꯆꯞꯇꯦꯡ ꯇꯤꯡꯂꯒ ꯇꯥꯔꯒ ꯍꯦꯛ ꯂꯩꯔꯝꯃꯨ꯫ ꯑꯔꯣꯏꯕ ꯃꯊꯧ ꯃꯉꯝ ꯑꯗꯨꯝ ꯇꯧꯕꯤꯒꯦ꯫ ꯋꯥꯏ ꯆꯤꯜꯂꯦ ꯏꯕꯦꯝꯃ ꯅꯪ ꯂꯩꯕꯁꯤ꯫ ꯍꯅꯨ ꯊꯪꯗ ꯉꯥꯎꯆꯠꯅꯔꯗꯅ ꯅꯃꯥꯟꯅꯕ ꯇꯨꯝꯕꯨꯡ ꯑꯗꯨꯁꯨ ꯑꯗꯨꯃꯛ ꯃꯊꯣꯡ ꯃꯔꯝ ꯈꯪꯗꯅ ꯁꯤꯈ꯭ꯔꯤꯕꯗꯣ, ꯃꯗꯨꯒꯤ ꯃꯇꯨꯡ ꯀꯣꯛ ꯏꯟꯈ꯭ꯔꯣ꯫" ꯑꯁꯤ ꯍꯦꯛ ꯍꯥꯏꯔꯛꯄꯗ ꯈꯪꯁꯥꯎ ꯁꯥꯎ ꯇꯨ ꯈ꯭ꯌꯥꯎ ꯁꯨꯡ ꯁꯥꯎꯍꯜ ꯑꯗꯨ, "ꯅꯪ ꯃꯗꯨꯅꯗꯤ ꯍꯥꯏꯒꯅꯨꯀꯣ꯫ ꯃꯪꯍꯥꯗꯒꯤ ꯏꯇꯥꯎꯗꯣ ꯍꯟꯗꯛꯇꯤ ꯇꯣꯏꯅꯒ ꯎꯕꯅꯤ꯫ ꯅꯪ ꯑꯃ ꯅꯨꯄꯤꯀꯣ꯫ ꯑꯩ ꯉꯁꯤꯗ ꯍꯧꯗꯣꯛꯑꯒ ꯐꯨꯏ ꯍꯥꯏꯕꯗꯨ ꯊꯣꯛꯀꯅꯤ꯫ ꯑꯉꯥꯡ ꯃꯌꯥꯝ ꯃꯃꯥꯡꯗ ꯐꯨꯅꯤꯡꯗꯦꯀꯣ꯫ ꯇꯨꯃꯤꯟ ꯂꯩ꯫" ꯃꯍꯥꯛ ꯅꯨꯄꯤ ꯑꯗꯣ ꯇꯨꯝꯊꯈ꯭ꯔꯦ꯫ ꯑꯗꯨ ꯃꯍꯥꯛ ꯇꯨꯝꯕ ꯌꯥꯗꯅ ꯐꯃꯨꯡ ꯑꯗꯨꯗ ꯂꯩ꯫ ꯃꯍꯥꯛꯀꯤ ꯅꯨꯄꯤ ꯁꯥ ꯐꯕꯤ ꯇꯨꯝꯁꯤꯠ ꯐꯕꯤ ꯑꯗꯨꯅ ꯃꯇꯥꯏ ꯊꯪꯍꯜꯂꯤ꯫ ꯃꯍꯥꯛꯅ ꯀꯤ ꯍꯥꯏꯗꯨꯅ ꯃꯅꯨꯡ ꯑꯗꯨꯗꯅꯤ ꯃꯍꯥꯛꯅ ꯊꯪꯂꯤꯕꯗꯣ꯫ ꯑꯁꯨꯝꯅ ꯇꯧꯔꯤꯉꯩ ꯁꯦꯔꯛꯇ ꯃꯈꯣꯏꯒꯤ ꯁꯨꯃꯥꯡ ꯑꯗꯣꯝꯗ ꯀꯅꯥꯒꯨꯝꯕ ꯑꯃ ꯆꯪꯂꯛꯄꯒꯤ ꯈꯣꯡꯊꯥꯡ ꯃꯈꯣꯜ ꯃꯅꯤꯜ ꯑꯃꯈꯛ ꯇꯥꯔꯛꯂꯝꯃꯤ꯫ ꯃꯅꯥ ꯁꯤꯡꯈ꯭ꯔꯕ ꯀꯤꯒꯟꯈ꯭ꯔꯕ ꯆꯥꯎꯍꯟꯅꯤ꯫ ꯃꯍꯥꯛ ꯁꯣꯔ ꯍꯣꯟꯕ ꯃꯈꯣꯜ ꯐꯥꯎꯕ ꯐꯥꯖꯤꯜꯂꯒ ꯃꯅꯥ ꯑꯗꯨ ꯊꯥꯡꯒꯠꯇꯨꯅ ꯇꯥꯅꯕꯒꯤꯗꯃꯛꯇ ꯍꯣꯠꯅꯔꯤ꯫ ꯍꯩꯁ, ꯀꯅꯥꯕꯨ ꯑꯣꯏꯔꯤꯕ? ꯑꯀꯤ ꯇꯨꯖꯨꯡꯕ ꯃꯔꯛ ꯑꯁꯤꯗ ꯈꯨꯗꯣꯡꯆꯥꯕ ꯂꯧꯍꯧꯔꯒꯦ ꯃꯇꯥꯒꯨꯝ ꯍꯨꯔꯥꯟꯕ ꯆꯪꯂꯛꯂꯤꯕ ꯖꯥꯠꯂꯥ? ꯃꯑꯣꯡ ꯑꯃꯅꯤ ꯃꯁꯤꯗꯤ꯫ ꯑꯩꯕꯨ ꯀꯔꯤ ꯑꯃꯨꯛ ꯇꯧꯁꯤꯒꯦ? ꯊꯣꯛꯑꯒ ꯌꯦꯡꯉꯨꯁꯤꯔꯅꯤ꯫ ꯀꯥꯟꯅꯗꯦꯗ꯫ ꯃꯁꯤ ꯂꯦꯡꯗꯅ ꯑꯗꯨꯃꯛ ꯂꯩꯔꯒꯦ꯫ ꯃꯃꯥ! ꯃꯃꯥ! ꯅꯨꯄꯤ ꯑꯗꯨ ꯍꯟꯗꯛꯇꯤ ꯀꯧꯕ ꯇꯥꯈꯤꯗ꯭ꯔꯦ꯫ ꯑꯗꯨꯃꯛ ꯇꯨꯝꯊꯈ꯭ꯔꯦ꯫ ꯃꯁꯤꯒꯤ ꯅꯨꯄꯤꯁꯤ ꯌꯦꯡꯉꯨꯅꯤ꯫ ꯍꯨꯔꯥꯟꯕ ꯆꯪꯂꯛꯂꯤꯕ꯭ꯔꯥ, ꯂꯥꯏ ꯐꯠꯇꯕ ꯆꯪꯂꯛꯂꯤꯕ꯭ꯔꯥ ꯈꯪꯗꯦ ꯍꯥꯏꯕꯅꯤ꯫ ꯃꯈꯣꯜ ꯑꯁꯤꯗꯤ ꯖꯨꯔꯤ ꯃꯈꯥ ꯌꯧꯁꯤꯟꯈ꯭ꯔꯦꯅꯤ꯫ ꯊꯪꯅꯕ ꯃꯤꯀꯨꯞꯇ ꯃꯍꯥꯛ ꯑꯉꯛꯄ ꯐꯪꯕ ꯈꯣꯟꯖꯦꯜ ꯑꯃꯈꯛ ꯇꯥꯔꯛꯂꯝꯃꯤ꯫ "ꯏꯇꯥꯎ! ꯏꯇꯥꯎ!" ꯍꯥꯏꯗꯨꯅ ꯀꯧꯔꯛꯂꯝꯃꯤ꯫ ꯈꯣꯟꯖꯦꯜ ꯑꯗꯨ ꯆꯥꯅꯃꯛꯀꯤ ꯇꯨꯝꯕꯨꯡꯒꯤ ꯈꯣꯟꯖꯦꯜ꯫ ꯏꯍꯥꯟ ꯍꯥꯟꯕꯗꯗꯤ ꯆꯥꯎꯍꯜ ꯑꯗꯣ ꯃꯍꯥꯛꯀꯤ ꯃꯅꯥꯗ ꯈꯛꯇꯃꯛ ꯋꯥꯈꯜꯅ ꯂꯥꯛꯁꯤꯟꯗꯨꯅ ꯇꯥꯔꯤꯕ꯭ꯔꯥ ꯍꯥꯏꯗꯨꯅ ꯈꯟꯕꯅꯤ꯫ ꯑꯗꯨꯕꯨ ꯈꯣꯟꯖꯦꯜ ꯑꯗꯨꯁꯨ ꯇꯞꯅ ꯇꯞꯅ ꯃꯌꯦꯛ ꯁꯦꯡꯗꯣꯔꯛꯂꯤ꯫ ꯆꯥꯎꯍꯜ ꯑꯗꯣ ꯑꯀꯤ ꯄꯥꯈꯠꯄꯒ ꯂꯣꯏꯅꯅ ꯃꯍꯥꯛ ꯐꯃꯨꯡ ꯑꯗꯨꯗꯒꯤ ꯇꯞꯅ ꯀꯨꯝꯊꯔꯛꯏ꯫ ꯊꯣꯡꯅꯥꯎ ꯍꯥꯡꯗꯣꯛꯂꯒ ꯀꯅꯥꯅꯣ ꯀꯔꯤꯅꯣ ꯀꯧꯔꯛꯂꯤꯕꯁꯤ ꯌꯦꯡꯒꯦ ꯍꯥꯏꯕꯒꯤ ꯃꯇꯥꯎ ꯀꯧꯕꯗꯤ ꯂꯦꯞꯇꯦ꯫ ꯌꯥꯝꯅ ꯁꯤꯊ ꯁꯤꯊꯗꯅ ꯀꯧꯕꯒꯤ ꯃꯑꯣꯡꯅꯤ꯫ "ꯏꯇꯥꯎ, ꯏꯇꯥꯎ, ꯏꯇꯥꯎ ꯆꯥꯎꯍꯜ, ꯊꯣꯛꯂꯛꯑꯣ ꯏꯇꯥꯎ, ꯏꯇꯥꯎ ꯁꯥꯟꯅꯁꯤ꯫ ꯃꯇꯝ ꯑꯁꯤꯗ ꯅꯍꯥꯛꯀ ꯄꯨꯟꯕ ꯅꯠꯇ꯭ꯔꯕꯗꯤ ꯑꯇꯩ ꯃꯇꯝꯗꯗꯤ ꯑꯩꯒ ꯄꯨꯜꯍꯩꯔꯣꯏꯗꯧꯔꯤ꯫ ꯊꯣꯛꯂꯛꯑꯣ ꯏꯇꯥꯎ, ꯏꯇꯥꯎ" ꯍꯥꯏꯗꯨꯅ ꯀꯧꯏ꯫ ꯑꯀꯤ ꯄꯥꯈꯠꯄꯒ ꯂꯣꯏꯅꯅ ꯃꯥꯡꯒꯣꯜꯒꯤ ꯊꯣꯡꯅꯥꯎ ꯃꯆꯥꯗꯣ ꯍꯥꯡꯗꯣꯛꯅꯕꯒꯤꯗꯃꯛ ꯍꯣꯠꯅꯩ꯫ ꯑꯁꯨꯝꯅ ꯇꯧꯔꯤꯉꯩ ꯁꯦꯔꯛꯇ ꯃꯍꯥꯛꯀꯤ ꯅꯨꯄꯤꯅ ꯃꯍꯥꯛꯀꯤ ꯈꯨꯗꯥꯡ ꯇꯥꯞ ꯂꯥꯎꯅ ꯄꯥꯏ꯫ ꯈꯪꯄ꯭ꯔꯦꯛ ꯈꯪꯕꯅꯤ ꯆꯥꯎꯍꯜ ꯃꯍꯥꯛꯀꯤ ꯃꯆꯤꯟꯕꯥꯟꯗꯨꯗ ꯃꯍꯥꯛꯀꯤ ꯅꯨꯄꯤꯅ ꯃꯦꯟꯁꯤꯜꯂꯤ꯫ "ꯀꯔꯤꯅꯣ ꯅꯪꯅ ꯇꯧꯔꯤꯕꯁꯤꯕꯨ ꯅꯨꯄꯥ? ꯂꯥꯛꯑꯣ, ꯆꯪꯉꯁꯤ ꯂꯥꯛꯑꯣ꯫ ꯅꯪ ꯅꯊꯟꯗ ꯅꯠꯇꯦꯅꯦ, ꯑꯩꯅꯁꯨ ꯈꯣꯟꯖꯦꯜ ꯑꯗꯨ ꯇꯥꯏꯅꯦ꯫ ꯅꯪꯒꯤ ꯂꯩꯈꯤꯗ꯭ꯔꯕ ꯅꯇꯥꯎ ꯇꯣꯝꯕꯨꯡꯒꯤ ꯂꯥꯡꯒꯣ ꯂꯥꯡꯗꯥꯏ ꯂꯧꯔꯒ ꯂꯥꯛꯂꯤꯕ ꯂꯥꯏꯅꯤꯀꯣ ꯃꯄꯥ, ꯃꯁꯤ ꯃꯤ ꯅꯠꯇꯦ꯫ ꯂꯥꯎꯅꯦ ꯅꯪꯕꯣ꯫" ꯃꯍꯥꯛꯀꯤ ꯅꯨꯄꯤ ꯀꯤꯒꯟꯈꯤꯗ꯭ꯔꯕꯗꯨꯅ ꯆꯤꯡꯁꯤꯜꯂꯒ ꯄꯨꯈ꯭ꯔꯦ꯫ ꯅꯨꯄꯤ ꯑꯗꯨꯅ ꯆꯤꯡꯁꯤꯜꯂꯒ ꯐꯃꯨꯡ ꯑꯗꯨꯗ ꯏꯔꯦꯟꯖꯅ ꯇꯨꯝꯍꯜꯂꯤ ꯆꯥꯎꯍꯜ ꯑꯗꯨ꯫ ꯃꯇꯝ ꯑꯁꯤꯃꯛꯇꯗ ꯃꯈꯣꯏꯒꯤ ꯃꯆꯥꯅꯤꯄꯥꯗꯨ ꯍꯀꯥꯝ ꯋꯥꯕ ꯆꯜꯂꯒ ꯃꯄꯥꯟ ꯊꯣꯛꯅꯤꯡꯉꯦ ꯍꯥꯏꯗꯨꯅ ꯃꯃꯥꯡ ꯊꯣꯡ ꯑꯗꯣꯝꯗ ꯊꯣꯛꯂꯝꯃꯤ꯫ ꯆꯥꯎꯍꯜꯒꯤ ꯅꯨꯄꯤ ꯑꯗꯨꯅ "ꯏꯕꯨꯡꯉꯣ, ꯏꯕꯨꯡꯉꯣ, ꯏꯕꯨꯡꯉꯣ" ꯍꯥꯏꯗꯨꯅ ꯆꯦꯟꯁꯤꯜꯂꯒ ꯃꯆꯥꯅꯤꯄꯥꯒꯤ ꯃꯈꯨꯠ ꯑꯗꯨ ꯇꯥꯞ ꯂꯥꯎꯅ ꯐꯥꯏ꯫ ꯊꯣꯡꯒꯤ ꯄꯣꯅꯥꯗ ꯆꯠꯍꯟꯈꯤꯗ꯭ꯔꯤ꯫ "ꯅꯪꯅ ꯃꯄꯥꯟꯗ ꯊꯣꯛꯄ ꯌꯥꯔꯣꯏꯅꯦ꯫ ꯍꯧꯖꯤꯛ ꯉꯥꯏꯍꯥꯛꯀꯤ ꯃꯃꯥꯡꯗ ꯅꯄꯥꯒꯤ ꯃꯇꯥꯎ ꯂꯩꯈꯤꯗ꯭ꯔꯕ ꯇꯣꯝꯕꯨꯡ ꯍꯥꯏꯕ ꯇꯣꯂꯦꯟꯒꯤ ꯃꯄꯥꯗꯣ, ꯃꯗꯨꯒꯤ ꯃꯈꯣꯜ ꯁꯥꯅ ꯀꯧꯔꯛꯂꯝꯃꯅꯤ ꯃꯄꯥꯜꯗꯒꯤ꯫ ꯅꯪꯅ ꯍꯦꯛ ꯊꯣꯛꯂꯨꯔꯕ ꯏꯕꯨꯡꯉꯣ, ꯅꯪ ꯁꯣꯏꯗ꯭ꯔꯦ ꯍꯥꯏ꯫ ꯑꯁꯤꯕ ꯊꯋꯥꯏ ꯑꯁꯤ ꯅꯪ ꯄꯨꯈ꯭ꯔꯒꯅꯤ꯫ ꯊꯣꯛꯄ ꯌꯥꯔꯣꯏꯀꯣ ꯏꯕꯨꯡꯉꯣ꯫" ꯃꯆꯥꯅꯤꯄꯥꯗꯨ ꯃꯃꯤꯠ ꯃꯅꯥ ꯈꯪꯁꯤꯡ ꯁꯤꯡ꯫ "ꯏꯃꯥ, ꯏꯃꯥꯅ ꯍꯥꯏꯔꯤꯕꯁꯤꯕꯨ ꯀꯔꯤꯅꯣ? ꯑꯩꯗꯤ ꯏꯁꯥꯁꯤ ꯂꯥꯡꯇꯛꯅꯩꯔꯦ ꯏꯃꯥ꯫ ꯃꯄꯥꯜ ꯊꯣꯛꯅꯤꯡꯉꯤ, ꯍꯪꯆꯤꯠꯁꯨ ꯉꯥꯏꯍꯥꯛ ꯂꯥꯡꯉꯛꯀꯦ ꯍꯥꯏꯗꯨꯅ ꯇꯧ꯫ ꯍꯧꯖꯤꯛꯇꯕꯨ ꯀꯔꯤꯕꯨ ꯀꯤꯔꯤꯕꯅꯣ ꯏꯃꯥ? ꯍꯣꯏ, ꯈꯨꯜꯒꯤ ꯋꯥꯡꯃ ꯁꯣꯝꯗꯗꯤ ꯂꯥꯏ ꯊꯣꯛꯏ ꯍꯥꯏꯕꯗꯤ ꯊꯥꯖꯩ꯫ ꯂꯩꯔꯛ ꯈꯨꯜꯂꯛ ꯑꯁꯤꯗꯕꯨ ꯀꯅꯥꯅ ꯂꯥꯏ ꯆꯪꯕ ꯉꯝꯒꯗꯕꯅꯣ ꯏꯃꯥ ꯅꯪꯕꯨ?" ꯃꯃꯥ ꯑꯗꯨꯅ, "ꯏꯕꯨꯡꯉꯣ, ꯏꯃꯥꯅ ꯍꯥꯏꯕ ꯌꯥꯎ꯫ ꯆꯪꯉꯨ, ꯆꯪꯉꯨ꯫ ꯍꯌꯦꯡ ꯅꯣꯡꯉꯥꯟꯕ ꯐꯥꯎꯕꯗꯤ ꯅꯍꯥꯛ ꯏꯔꯦꯟꯖꯅ ꯈꯥꯡꯂꯨ꯫ ꯆꯪꯉꯨꯅꯦ ꯅꯪꯕꯣ꯫" ꯃꯆꯥꯅꯤꯄꯥꯗꯨ ꯏꯟꯁꯤꯟꯈ꯭ꯔꯦ꯫ ꯑꯗꯨꯒ ꯃꯈꯣꯏꯁꯨ ꯏꯔꯦꯟꯖꯅ ꯄꯣꯊꯥꯔꯝꯃꯤ꯫ ꯇꯣꯝꯕꯨꯡꯒꯤ ꯊꯋꯥꯏ ꯃꯤꯔꯦꯜ ꯑꯁꯤꯅ ꯍꯧꯖꯤꯛꯇꯤ ꯃꯄꯥꯜ ꯊꯣꯛꯇꯅ ꯃꯈꯣꯏꯒꯤ ꯁꯅꯥ ꯈꯨꯜ ꯑꯁꯤꯕꯨ ꯑꯀꯤ ꯇꯝꯅꯕ ꯀꯌꯥꯁꯨ ꯃꯊꯪ ꯃꯊꯪ ꯄꯤꯕ ꯍꯧꯔꯔꯤ꯫ ꯑꯉꯛꯄꯅꯤ, ꯊꯋꯥꯏ ꯃꯤꯔꯦꯜ ꯌꯥꯊꯣꯔꯛꯄ, ꯊꯋꯥꯏ ꯃꯤꯔꯦꯜꯅ ꯐꯠꯇꯕ ꯂꯥꯡꯑꯣꯜ ꯑꯣꯜꯂꯛꯇꯨꯅ ꯉꯧꯔꯛꯄ ꯍꯥꯏꯕꯁꯤ ꯅꯥꯇꯩ ꯆꯥꯕ ꯑꯃ ꯅꯠꯇꯦ꯫ ꯀꯅꯥ ꯀꯅꯥꯒꯨꯝꯕꯒꯤ ꯈꯨꯂꯦꯟ ꯀꯌꯥꯗꯗꯤ ꯃꯁꯤꯒꯨꯝꯕ ꯊꯋꯥꯏ ꯃꯤꯔꯦꯜ ꯁꯤꯈ꯭ꯔꯕ ꯃꯤꯑꯣꯏꯕꯒꯤ ꯑꯁꯤ ꯌꯥꯊꯣꯛꯇꯕ ꯑꯍꯤꯡ ꯅꯨꯡꯁꯣꯏꯕ ꯂꯩꯔꯛ ꯈꯨꯂꯛꯇ ꯆꯠꯇꯨꯅ ꯃꯤꯑꯣꯏ ꯀꯌꯥ ꯊꯦꯡꯅꯗꯨꯅ ꯂꯛꯅꯗꯨꯅ ꯇꯧꯕꯁꯨ ꯌꯥꯎꯔꯤꯕꯅꯤ꯫ ꯃꯁꯤꯗꯒꯤ ꯍꯦꯟꯅ ꯈꯨꯗꯣꯡꯊꯤꯕ ꯑꯃꯗꯤ ꯑꯣꯏꯔꯛꯀꯗꯧꯔꯤ ꯇꯣꯝꯕꯨꯡꯒꯤ ꯊꯋꯥꯏ ꯃꯤꯔꯦꯜ ꯑꯁꯤ꯫ ꯇꯣꯂꯦꯟꯒꯤ ꯃꯄꯥ ꯇꯣꯝꯕꯨꯡ ꯍꯤꯡꯂꯤꯉꯩ ꯃꯇꯝꯗꯁꯨ ꯑꯔꯥꯏꯕ ꯑꯃꯗꯤ ꯑꯣꯏꯈꯤꯗꯕꯅꯤ꯫ ꯃꯁꯤꯡ ꯈꯥꯕ, ꯑꯀꯤꯕ ꯂꯩꯇꯕ, ꯑꯍꯜꯒꯤ ꯃꯇꯝ ꯑꯣꯏꯔꯕꯁꯨ ꯃꯉꯥꯎ ꯊꯤꯕ ꯃꯤ ꯑꯃꯗꯤ ꯑꯣꯏꯈꯤꯕꯅꯤ, ꯃꯩ ꯀꯟꯈꯤꯕꯅꯤ꯫ ꯃꯗꯨꯃꯛꯅ ꯍꯧꯖꯤꯛ ꯁꯤꯈ꯭ꯔꯕ ꯀꯥꯟꯗ ꯊꯋꯥꯏ ꯃꯤꯔꯦꯜ ꯁꯥꯐꯣꯡꯂꯕ ꯐꯥꯎꯕ ꯑꯔꯥꯏꯕ ꯑꯃꯗꯤ ꯑꯣꯏꯗ꯭ꯔꯤꯕꯅꯤ꯫ ꯑꯁꯨꯝꯅ ꯌꯨꯝꯊꯪ ꯑꯃꯗꯒꯤ ꯌꯨꯝꯊꯪ ꯑꯃꯗ ꯄꯥꯎ ꯑꯁꯤ ꯃꯊꯪ ꯃꯊꯪ ꯇꯥꯡꯅꯈ꯭ꯔꯦ꯫ ꯃꯊꯪꯒꯤ ꯑꯌꯨꯛ ꯑꯁꯤꯗꯗꯤ ꯃꯔꯝ ꯑꯁꯤꯅ ꯈꯨꯜ ꯑꯁꯤꯗ ꯂꯩꯕ ꯃꯤꯑꯣꯏ ꯄꯨꯝꯅꯃꯛ ꯀꯤꯅꯕ ꯑꯃ ꯌꯥꯎꯔꯦ꯫ ꯌꯨꯝ ꯃꯅꯨꯡꯗ ꯂꯩꯔꯕꯁꯨ ꯁꯤꯈ꯭ꯔꯕ ꯃꯤꯑꯣꯏꯕꯒꯤ ꯈꯣꯟꯖꯦꯜ ꯑꯗꯨ ꯃꯄꯥꯜꯗꯒꯤ ꯀꯧꯅ ꯇꯥꯔꯛꯀꯅꯤ ꯈꯟꯕꯗ ꯃꯍꯩ ꯃꯍꯩ ꯑꯉꯥꯡ ꯅꯨꯄꯤ ꯃꯁꯥ ꯊꯛ ꯊꯛ ꯅꯤꯛꯅꯕꯅꯤ꯫ ꯑꯌꯨꯛꯀꯤ ꯃꯇꯝ ꯑꯁꯤꯗ ꯅꯥꯀꯜ ꯑꯃꯔꯣꯝꯗꯅ ꯀꯝꯗꯧꯔꯤ ꯇꯥꯃꯤꯌꯥꯊꯦꯜ ꯈꯨꯜꯅꯤ꯫ ꯇꯥꯃꯤꯌꯥꯊꯦꯜ ꯈꯨꯜ ꯑꯁꯤꯗ ꯑꯃꯥꯏꯕ ꯇꯣꯂꯦꯟꯅ ꯂꯣꯏꯅꯃꯛ ꯈꯪꯍꯜꯂꯝꯃꯤ꯫ ꯈꯨꯜꯒꯤ ꯈꯨꯂꯥꯛꯀ ꯄꯥꯏꯇꯦ ꯃꯁꯥꯃꯛ ꯌꯥꯎꯅ ꯈꯨꯜꯒꯤ ꯂꯝꯄꯥꯛ ꯑꯁꯣꯝꯒꯤ ꯂꯝꯕꯤ ꯊꯤꯡꯖꯤꯜꯂꯦ, ꯆꯠꯄ ꯌꯥꯔꯔꯣꯏ, ꯈꯨꯗꯣꯡꯊꯤꯕ ꯑꯃ ꯑꯣꯏꯔꯒꯅꯤ꯫ ꯃꯁꯤ ꯄꯥꯎꯊꯥꯃꯩ ꯃꯁꯥꯃꯛꯅ ꯍꯛꯊꯦꯡꯅꯔꯕ ꯋꯥꯅꯤ꯫ ꯈꯨꯜꯒꯤ ꯂꯝꯄꯥꯛ ꯑꯗꯣꯝꯗ ꯆꯪꯕꯗ ꯅꯠꯇꯅ ꯂꯝꯕꯤ ꯐꯥꯎꯕ ꯂꯥꯜꯂꯒ ꯆꯠꯄ ꯌꯥꯔꯣꯏ ꯍꯥꯏꯗꯨꯅ ꯊꯤꯡꯖꯤꯜꯂꯝꯂꯝꯃꯤ꯫ ꯃꯗꯨꯒꯤ ꯃꯇꯨꯡ ꯈꯨꯟꯖꯥ ꯃꯤꯑꯣꯏꯁꯤꯡ ꯑꯗꯣ ꯃꯄꯩ ꯃꯄꯩ ꯑꯃꯨꯛ ꯃꯈꯣꯏꯒꯤ ꯈꯨꯜ ꯑꯁꯤꯒꯤ ꯑꯀꯣꯏꯕꯗ ꯂꯧ ꯎꯅꯔꯤꯕꯁꯤꯡ ꯑꯗꯣ ꯂꯧ ꯁꯦꯡꯕꯅꯤ ꯍꯥꯏꯗꯨꯅ, ꯂꯧ ꯌꯦꯡꯒꯅꯤ ꯍꯥꯏꯗꯨꯅ ꯂꯣꯏꯅꯃꯛ ꯆꯠꯅꯈ꯭ꯔꯦ꯫ ꯈꯨꯜ ꯑꯁꯤꯗ ꯃꯍꯧꯁꯥꯒꯤ ꯃꯇꯧꯒꯨꯝ ꯑꯃꯥꯏꯕ ꯇꯣꯂꯦꯟ ꯍꯣꯏꯒꯤ ꯏꯃꯨꯡꯗꯅ ꯊꯥꯔꯤꯛ ꯊꯥ, ꯃꯃꯧ ꯅꯨꯄꯤꯁꯤꯡ ꯁꯪꯂꯥꯡꯉꯝꯕꯤ, ꯃꯅꯤ ꯑꯃꯗꯤ ꯂꯥꯏꯉꯝ ꯃꯈꯣꯏ ꯂꯩꯔꯤ꯫ ꯂꯥꯏꯉꯝꯗꯨ ꯉꯁꯤꯗꯤ ꯃꯊꯥ ꯌꯥꯝꯅ ꯁꯥꯕꯒꯤ ꯃꯑꯣꯡ ꯇꯧꯔꯤ꯫ ꯃꯥꯏꯊꯣꯡ ꯑꯗꯨ ꯅꯨꯡꯁꯨꯛ ꯅꯨꯡꯖꯥꯅꯅ ꯂꯩꯔꯤ꯫ ꯃꯍꯥꯛ ꯃꯈꯣꯏ ꯏꯪꯈꯣꯜ ꯃꯇꯣꯜꯒꯤ ꯑꯦꯟꯁꯥꯡ ꯅꯥꯄꯤ ꯍꯧꯔꯤꯕꯗꯨꯒꯤ ꯃꯔꯛꯇ ꯇꯨꯃꯤꯟꯅ ꯐꯝꯃꯒ ꯂꯩꯔꯤ꯫ ꯂꯩꯕꯥꯛ ꯑꯗꯨꯗ ꯀꯌꯥꯗ ꯅꯨꯡꯉꯥꯏꯅ ꯐꯝꯂꯤꯕ ꯈꯨꯗꯩ ꯃꯇꯦꯛ ꯑꯗꯨ꯫ ꯃꯇꯝ ꯑꯁꯤꯗ ꯃꯕꯣꯛ ꯊꯥꯔꯤꯛ ꯊꯥꯁꯨ ꯁꯦꯛꯂꯤ ꯁꯦꯛꯂꯤ ꯊꯣꯛꯂꯛꯏ꯫ ꯑꯗꯨꯒ ꯃꯁꯨ ꯅꯨꯄꯥꯒꯤ ꯍꯟꯗꯛ ꯃꯔꯛ ꯍꯣꯡꯂꯛꯂꯤꯕ ꯃꯪꯗꯨꯅꯇ ꯂꯩꯕ ꯃꯑꯣꯡ ꯃꯇꯧ ꯑꯁꯤꯕꯨ ꯃꯍꯥꯛꯅ ꯅꯨꯡꯗꯤ ꯅꯨꯡꯉꯥꯏꯇ꯭ꯔꯕꯅꯤ꯫ ꯈꯨꯗꯛ ꯑꯁꯤꯗ ꯃꯍꯥꯛꯅ ꯋꯥꯍꯪ ꯑꯃꯈꯛ ꯍꯪꯂꯛꯂꯝꯃꯤ꯫ "ꯏꯕꯣꯛꯀꯤ ꯏꯕꯨꯡꯉꯣ ꯂꯥꯏꯉꯝ, ꯏꯕꯣꯛꯇ ꯅꯪꯒꯤ ꯀꯔꯤ ꯄꯦꯟꯗꯕ ꯂꯩꯕꯒꯦ ꯍꯥꯏꯕꯗꯨ ꯍꯥꯏꯌꯨ꯫ ꯁꯦ ꯁꯦ, ꯏꯕꯣꯛꯅ ꯅꯉꯣꯟꯗ ꯆꯤꯡꯅꯔꯛꯂꯤꯕꯁꯤ ꯀꯨꯏꯔꯕꯅꯤ꯫ ꯍꯥ, ꯑꯁꯦꯡꯕꯗꯨ ꯍꯥꯏꯌꯨꯀꯣ꯫ ꯅꯃꯥꯗ ꯅꯄꯥꯗ ꯈꯪꯍꯟꯅꯤꯡꯗ꯭ꯔꯕꯁꯨ ꯏꯕꯣꯛꯇꯗꯤ ꯂꯣꯏꯅꯃꯛ ꯍꯥꯏꯌꯨ꯫ ꯅꯪꯒꯤꯗꯃꯛ ꯅꯕꯣꯛ ꯑꯩ ꯂꯩꯔꯤꯕꯁꯤꯗꯤ꯫ ꯂꯥꯏꯉꯝ ꯇꯨꯃꯤꯟꯅ ꯂꯩ, ꯀꯩꯁꯨ ꯇꯧꯗꯦ ꯍꯥꯏꯗꯅ ꯍꯥꯏꯔꯒ ꯊꯔꯤꯛ ꯊꯥꯅ ꯀ꯭ꯔꯤ ꯀ꯭ꯔꯤ ꯇꯞꯅ ꯍꯪꯂꯛꯄꯗꯒꯤ ꯂꯥꯏꯉꯝ ꯂꯣꯠꯄ ꯌꯥꯗꯅ ꯑꯁꯨꯝꯅ ꯍꯥꯏꯔꯛꯂꯝꯃꯤ, "ꯏꯕꯣꯛ, ꯅꯁꯨ ꯑꯩꯒꯤ ꯈꯣꯝꯂꯦꯟ ꯃꯪꯂꯥꯟꯆꯥꯗꯨꯒꯤ ꯃꯔꯝꯗꯅꯤ꯫ ꯃꯃꯥꯡꯒꯤ ꯃꯇꯝꯗ ꯑꯩꯅꯁꯨ ꯍꯥꯏꯖꯈ꯭ꯔꯕꯗꯨ, ꯅꯣꯡꯃ ꯀꯥꯡꯗꯅ ꯉꯁꯤ ꯐꯥꯎꯕ ꯑꯗꯨꯃꯛ ꯎꯔꯛꯂꯤ꯫ ꯃꯁꯤꯕꯨ ꯀꯝꯗꯧꯒꯗꯧꯅꯣ ꯏꯕꯣꯛ? ꯑꯩ ꯌꯥꯝ ꯀꯤꯔꯤ꯫ ꯐꯅ ꯅꯨꯡꯁꯤꯔꯕꯁꯨ, ꯐꯅꯃꯛ ꯑꯩꯅ ꯅꯤꯡꯖꯕ ꯑꯣꯏꯔꯕꯁꯨ, ꯏꯄꯨ ꯃꯍꯥꯛꯇꯤ ꯁꯤꯈ꯭ꯔꯕꯅꯤ꯫ ꯑꯁꯤꯕ ꯊꯋꯥꯏ ꯃꯤꯔꯦꯜ ꯃꯍꯥꯛꯅ ꯂꯥꯛꯂꯒ ꯑꯩꯕꯨ ꯇꯣꯏꯅ ꯅꯨꯡꯇꯤꯒꯤ ꯃꯪꯂꯥꯟꯗ ꯑꯣꯠꯄ ꯍꯥꯏꯕꯁꯤꯕꯨ ꯑꯩ ꯀꯌꯥꯝ ꯀꯨꯏꯅ ꯈꯥꯡꯂꯒ ꯂꯩꯕ ꯉꯝꯒꯗꯕꯅꯣ?" ꯊꯔꯤꯛ ꯊꯥꯅ, "ꯏꯁꯨꯒꯤ ꯋꯥꯁꯤꯗꯤ ꯇꯨ ꯁꯨꯡꯈꯤꯕ ꯈꯪꯍꯧꯗꯦ꯫ ꯅꯪꯕꯨ ꯇꯁꯦꯡꯅꯃꯛ ꯍꯧꯖꯤꯛ ꯐꯥꯎꯕ ꯍꯦꯛ ꯎꯔꯤꯕ꯭ꯔꯅꯤ? ꯅꯄꯥ ꯇꯣꯂꯦꯟꯅ ꯃꯃꯥꯡꯗ ꯇꯧꯕꯤꯈꯤꯕ, ꯍꯥꯏꯕꯤꯈꯤꯕ ꯃꯌꯥꯝ, ꯅꯪꯅ ꯌꯦꯛꯅꯕ ꯀꯌꯥ ꯂꯥꯟꯊꯦꯡꯅꯈꯤꯕꯗꯨꯗ ꯁꯛꯅꯈꯤꯗ꯭ꯔꯕ ꯑꯣꯏꯔꯦꯀꯣ?" ꯂꯥꯏꯉꯝꯅ, "ꯏꯕꯣꯛ, ꯑꯩ ꯈꯪꯏ꯫ ꯑꯩꯒꯤ ꯏꯄꯨꯒꯤ ꯊꯋꯥꯏ ꯃꯤꯔꯦꯜꯅ ꯑꯩꯒꯤ ꯏꯁꯥꯗ ꯌꯦꯠꯂꯤꯕꯁꯤ, ꯃꯍꯥꯛꯅ ꯄꯥꯝꯂꯤꯕꯁꯤ ꯑꯩꯒꯤ ꯊꯋꯥꯏ ꯃꯤꯔꯦꯜ ꯑꯁꯤ ꯈꯛꯇꯅꯤ꯫ ꯅꯁꯨ ꯑꯩꯒꯤ ꯈ꯭ꯋꯥꯡꯗ ꯀꯨꯆꯤ ꯑꯀꯣꯟꯕꯤ ꯌꯥꯎꯔꯕꯁꯨ, ꯀꯨꯆꯤ ꯑꯀꯣꯟꯕꯤꯒꯤ ꯃꯇꯤꯛ ꯃꯌꯥꯏꯁꯤ ꯍꯧꯖꯤꯛꯇꯤ ꯅꯣꯡꯃ ꯅꯣꯡꯃꯒꯤ ꯅꯝꯁꯤꯟꯈꯤꯕꯒꯨꯝ, ꯅꯣꯡꯃ ꯅꯣꯡꯃꯒꯤ ꯃꯄꯥꯡꯒꯜ ꯑꯁꯤ ꯁꯣꯟꯊꯔꯛꯄꯒꯨꯝ ꯇꯧꯔꯛꯏ꯫ ꯃꯗꯨꯃꯛꯅꯤ ꯏꯕꯣꯛ, ꯑꯩ ꯏꯁꯥꯁꯤ ꯑꯅꯝ ꯑꯁꯨ ꯋꯥꯈꯜ ꯑꯁꯤ ꯅꯦꯅꯥ ꯇꯥꯕ ꯍꯥꯏꯕꯗꯨ ꯑꯣꯏꯕ ꯉꯝꯗ꯭ꯔꯤ꯫ ꯑꯕꯣꯛꯅ ꯅꯁꯨꯒꯤꯗꯃꯛ ꯃꯇꯦꯡ ꯑꯃꯨꯛꯇꯗꯤ ꯄꯥꯡꯕꯤꯌꯨꯗꯣ꯫ ꯏꯃꯥ ꯏꯄꯥ ꯐꯪꯉꯦ, ꯑꯩꯅ ꯉꯥꯡꯕ ꯁꯛꯄꯗ ꯊꯧꯑꯣꯏꯕꯤꯗ꯭ꯔꯦ꯫ ꯅꯁꯨ ꯑꯩ ꯀꯩ ꯇꯧꯒꯗꯕꯅꯣ ꯈꯪꯗ꯭ꯔꯦ꯫" ꯊꯥꯔꯤꯛ ꯊꯥꯅ, "ꯏꯕꯣꯛ ꯏꯕꯨꯡꯉꯣ, ꯅꯕꯣꯛ ꯑꯩꯁꯨ ꯀꯔꯤ ꯍꯥꯏꯒꯗꯕꯅꯣ ꯈꯪꯗꯦ꯫ ꯍꯩꯕꯗꯒꯤ ꯍꯩꯔꯕ ꯅꯄꯥ ꯑꯃꯥꯏꯕ ꯇꯣꯂꯦꯟꯅꯤ꯫ ꯃꯍꯥꯛꯅ ꯐꯥꯎꯕ ꯁꯪꯗꯥꯏꯅꯕ ꯉꯝꯗ꯭ꯔꯦ ꯍꯥꯏꯕꯗꯨ ꯇꯥꯕꯗ ꯑꯩꯗꯤ ꯑꯣꯟꯊꯣꯛꯅ, ꯑꯣꯟꯊꯣꯛꯅ ꯋꯥꯈꯜ ꯑꯁꯤ ꯅꯤꯡꯍꯟꯅꯈ꯭ꯔꯦꯗꯀꯣ꯫ ꯁꯨꯝꯗꯧꯕꯅꯤ, ꯃꯍꯥꯛꯇꯤ ꯁꯤꯈ꯭ꯔꯕꯅꯤ꯫ ꯏꯁꯨ ꯅꯪꯒꯤ ꯇꯒꯠ ꯇꯒꯠ ꯇꯦꯛꯂꯤꯕꯅꯤ꯫ ꯅꯈꯣꯏ ꯑꯅꯤ ꯑꯃꯒ ꯑꯃꯒ ꯆꯥꯡꯗꯝꯅꯕ ꯌꯥꯐꯗꯦ꯫ ꯑꯕꯣꯛꯅꯅꯦ, ꯍꯣꯔꯦꯟ ꯁꯟꯙ꯭ꯌꯥ ꯌꯥꯆꯪꯂꯛꯄꯗ ꯆꯥꯛ ꯆꯗꯨꯝ ꯑꯍꯨꯝꯒ ꯃꯩꯇꯥꯜ ꯑꯁꯤꯕꯒ ꯂꯥꯇꯣꯜ ꯊꯛꯇ ꯍꯥꯞꯂꯒ ꯅꯪꯉꯣꯟꯗ ꯄꯤꯒꯦ꯫ ꯅꯪ ꯅꯁꯥꯅ ꯈꯪꯅ ꯌꯥꯆꯪꯂꯛꯄ ꯃꯇꯝ ꯑꯗꯨꯗ ꯊꯣꯡꯒꯥꯜ ꯋꯥꯡꯃꯗ ꯀꯠꯊꯣꯛꯈꯣ꯫ ꯅꯄꯨꯒꯤ ꯊꯋꯥꯏ ꯃꯤꯔꯦꯜ ꯑꯗꯨꯅ ꯁꯥꯈꯤꯕ ꯑꯣꯏꯔꯁꯅꯨ꯫ ꯑꯗꯨꯒꯅꯦ, ꯑꯃꯨꯛ ꯍꯟꯅ ꯅꯍꯥꯛ ꯃꯪꯂꯥꯟ ꯆꯥꯗ ꯎꯗꯕ ꯑꯣꯏꯌꯨꯀꯣ꯫" ꯑꯁꯨꯝꯅ ꯃꯕꯣꯛ ꯊꯥꯔꯤꯛ ꯊꯥꯁꯤꯅ ꯂꯥꯏꯉꯩ ꯃꯐꯝꯗ ꯊꯦꯝꯖꯔꯝꯃꯤ꯫ ꯑꯗꯨꯕꯨ ꯊꯥꯔꯤꯛ ꯊꯥ ꯊꯃꯣꯏꯅꯨꯡꯗꯗꯤ ꯆꯤꯡꯅꯕ ꯑꯃꯗꯤ ꯃꯁꯥꯗ ꯑꯀꯤꯕ ꯑꯃꯁꯨ ꯌꯥꯎꯔꯤꯕꯅꯤ꯫ ꯃꯄꯨꯔꯣꯏꯕꯒꯤ ꯊꯋꯥꯏ ꯃꯤꯔꯦꯜꯅ ꯃꯁꯨ ꯅꯨꯄꯥꯒꯤ ꯃꯁꯥꯗ ꯇꯧꯔꯛꯈꯤꯕ, ꯎꯔꯛꯈꯤꯕ ꯅꯣꯡꯀ꯭ꯔꯦꯝ ꯍꯥꯏꯒ꯭ꯔꯦꯝꯅꯗꯨꯅ ꯃꯁꯨ ꯅꯨꯄꯥꯒꯤ ꯊꯋꯥꯏ ꯃꯤꯔꯦꯜꯁꯤꯕꯨ ꯆꯤꯡꯗꯨꯅ ꯄꯨꯒꯗꯕꯒꯤ ꯇꯧꯔꯛꯈꯤꯕ ꯄꯨꯝꯅꯃꯛ ꯃꯍꯥꯛꯅꯁꯨ ꯃꯃꯥꯡꯗ ꯁꯈꯤꯅꯥ ꯐꯪꯈ꯭ꯔꯕꯅꯤ, ꯃꯃꯪꯃꯛꯇꯗ ꯎꯈ꯭ꯔꯕꯅꯤ꯫ ꯋꯥꯗꯤ ꯉꯥꯡꯗꯦ ꯃꯍꯥꯛ ꯑꯗꯣ ꯇꯨꯃꯤꯟꯅ ꯌꯨꯝ ꯑꯗꯣꯝꯗ ꯆꯪꯈ꯭ꯔꯦ꯫ ꯑꯁꯣꯝꯗꯅ ꯏꯃꯨꯡ ꯑꯗꯨꯗ ꯆꯤꯡꯁꯥꯡ ꯂꯥꯡꯉꯝꯕꯤ ꯑꯃꯗꯤ ꯃꯅꯤ ꯑꯗꯣ ꯑꯋꯥꯏ ꯑꯈꯨꯝ ꯇꯧꯅꯔꯤ꯫ ꯃꯅꯤꯅ, "ꯅꯤꯄꯤꯌꯥ, ꯅꯪ ꯃꯤꯇꯩꯂꯣꯟ ꯉꯥꯡꯂꯛꯄꯗꯒꯤ ꯂꯥꯛꯅ ꯐꯥꯅ ꯉꯝꯗ꯭ꯔꯦꯀꯣ꯫ ꯁꯥꯏꯁꯦꯟꯁꯤꯅ ꯍꯦꯛ ꯊꯝꯊꯔꯛꯇꯅ ꯑꯦꯟꯁꯥꯡ ꯑꯗꯨ ꯐꯖꯅ ꯊꯣꯡꯕ ꯀꯩꯗꯧꯏ? ꯅꯪꯅ ꯉꯁꯥꯏꯗꯒꯤ ꯆꯕꯦꯡ ꯆꯕꯥꯡ ꯆꯕꯦꯡ ꯆꯕꯥꯡ ꯉꯥꯡꯂꯤꯕꯗꯨꯕꯨ ꯀꯔꯤ? ꯅꯔꯣꯟ ꯅꯔꯤꯅꯒ ꯃꯔꯣꯜ ꯑꯃ ꯅꯣꯛꯅꯤꯡꯕꯅꯤ꯫ ꯅꯔꯣꯟ ꯃꯔꯤ ꯉꯥꯡꯂꯤꯕꯗꯨꯅ ꯅꯨꯡꯅ ꯅꯨꯡꯁꯤꯕꯅꯤ꯫ ꯍꯩꯗꯨꯃꯒ ꯑꯣꯏꯕꯅꯤꯀꯣ ꯅꯪ꯫ ꯑꯩ ꯄꯨꯁꯤ ꯄꯨꯡꯉꯝꯗ ꯆꯤꯡꯁꯥꯡ ꯂꯥꯟꯉꯝꯕꯤ ꯑꯗꯨꯅ, ꯀꯔꯤ? ꯑꯩꯕꯨ ꯐꯨꯒꯦ ꯀꯥꯏꯗꯅ? ꯅꯪꯅ ꯈꯨꯠ ꯄꯥꯟꯕ꯭ꯔꯣ? ꯑꯩꯁꯨ ꯈꯨꯠ ꯄꯥꯜꯂꯤ꯫ ꯅꯪꯅ ꯈꯨꯠ ꯃꯔꯤ ꯄꯥꯟꯕ꯭ꯔꯥ? ꯑꯩꯈꯣꯏ ꯈꯨꯠꯀꯤ ꯈꯨꯠ ꯆꯞ ꯃꯥꯟꯅꯩ꯫ ꯅꯪꯅ ꯐꯨꯔꯕꯗꯤ ꯑꯩꯅ ꯐꯣꯏꯕ ꯇꯥꯕꯅꯤ꯫ ꯅꯪꯅ ꯈꯨꯇꯨꯝꯅ ꯊꯤꯜꯂꯒꯅ ꯑꯩꯅ ꯀꯥꯎꯕ ꯇꯥꯕꯅꯤ꯫" ꯃꯗꯨ ꯇꯥꯕꯗ ꯃꯅꯤ ꯑꯗꯨꯗꯤ ꯃꯊꯃꯛ ꯄꯨꯏ꯫ "ꯍꯥꯏ ꯍꯥꯏ, ꯃꯁꯤ ꯅꯨꯄꯤ ꯑꯁꯤꯗꯤ ꯁꯤꯟ ꯀꯥꯡꯖꯩꯅꯤꯗꯅ ꯂꯥꯛꯅ ꯐꯥꯅ ꯉꯝꯗꯦ ꯍꯥꯏꯕꯅꯤ꯫ ꯅꯠꯇꯦꯅꯦ, ꯉꯁꯥꯏꯗꯒꯤ ꯅꯪꯅ ꯏꯁꯧ ꯂꯥꯡꯂꯤꯕꯁꯤꯕꯨ ꯀꯔꯤꯒꯤꯅꯣ ꯍꯥꯏꯕꯅꯤ꯫ ꯏꯕꯣꯛ ꯑꯗꯨꯁꯨ ꯆꯪꯂꯕꯗꯤ ꯅꯪ ꯃꯃꯥꯡꯗ ꯏꯁꯧ ꯂꯥꯡꯕ ꯉꯝꯂꯣꯏꯗ꯫" ꯆꯤꯡꯁꯥꯡ ꯂꯥꯡꯉꯝꯕꯤꯅ, "ꯑꯩꯅ ꯍꯥꯏꯕꯗꯤ ꯅꯪꯅ ꯀꯔꯤꯒꯤꯅꯣ ꯂꯩꯁꯥ ꯃꯆꯥꯁꯤꯡꯗ ꯏꯔꯥꯡ ꯍꯧꯔꯤꯕꯗꯤ? ꯑꯩꯁꯨ ꯂꯥꯏꯉꯝꯅ ꯍꯥꯏꯕꯗꯒꯤ ꯈꯪꯕꯅꯤ꯫ ꯑꯗꯨꯝꯅ ꯇꯧꯒꯅꯣ, ꯑꯩ ꯋꯥꯈꯜ ꯅꯨꯡꯉꯥꯏꯇꯦ꯫ ꯑꯩ ꯌꯨꯝꯗ ꯊꯤꯟꯕꯤꯌꯣ, ꯅꯪ ꯅꯨꯡꯉꯥꯏꯅ ꯂꯩꯍꯧꯔꯣ꯫" ꯃꯗꯨ ꯍꯥꯏꯔꯛꯄꯗꯨꯗ ꯃꯅꯤ ꯑꯗꯣ ꯑꯃꯨꯛꯁꯨ ꯅꯣꯛꯅꯤꯡꯕ ꯑꯃ ꯌꯥꯎꯏ꯫ "ꯁꯦ, ꯁꯦ, ꯅꯨꯄꯤ, ꯏꯅꯥꯎ ꯂꯥꯏꯉꯝꯅ ꯐꯥꯒꯤ ꯄꯨꯡꯇꯧ ꯇꯧꯔꯤꯕꯅꯤ ꯍꯥꯏꯕꯅꯤ꯫ ꯏꯕꯥꯅꯤ ꯈꯠꯅꯍꯟꯒꯦ ꯅꯪ ꯁꯥꯎꯍꯟꯒꯦ ꯍꯥꯏꯅ ꯅꯪꯅꯒ ꯅꯄꯪ ꯄꯪ꯫ ꯑꯩꯒꯤꯗꯤ ꯅꯪ ꯂꯩꯔꯤꯕꯁꯤꯗꯤ ꯅꯪꯒꯤꯗꯃꯛꯇ ꯅꯠꯇ꯭ꯔꯣ? ꯑꯩꯅ ꯈꯨꯜ ꯑꯁꯤ ꯊꯥꯗꯣꯛꯂꯝꯂꯒ ꯊꯋꯥꯏ ꯈꯨꯕꯥꯛꯇ ꯍꯥꯞꯇꯨꯅ ꯅꯈꯣꯏꯒꯤ ꯈꯨꯜꯒꯤ ꯈꯨꯂꯥꯛꯄ ꯃꯤꯅꯨ ꯈꯥꯡ ꯑꯗꯨꯅ ꯄꯣꯔꯝ ꯇꯔꯦꯠ ꯌꯥꯠꯇꯅ ꯑꯩꯕꯨ ꯑꯁꯤꯕꯒꯤ ꯀꯌꯥꯠꯇ ꯏꯟꯊꯒꯗꯕꯒꯤ ꯇꯧꯈꯤꯕ ꯃꯌꯥꯝꯗꯨ, ꯃꯗꯨꯃꯛ ꯅꯪ ꯅꯨꯡꯁꯤꯕꯒꯤ ꯑꯩꯅꯁꯨ ꯍꯣꯠꯅꯖꯈꯤꯕꯅꯤ꯫ ꯅꯪ ꯑꯗꯨꯒꯨꯝꯅ ꯑꯩꯅ ꯋꯥꯅ ꯂꯥꯟ ꯊꯦꯡꯅꯔꯒ ꯐꯪꯂꯛꯄ ꯅꯪꯕꯨ ꯑꯩꯅ ꯃꯤꯔꯥꯏꯒꯗ꯭ꯔꯣ? ꯁꯦ, ꯁꯦ, ꯏꯕꯣꯛꯁꯨ ꯆꯪꯂꯛꯂꯤ꯫ ꯅꯪ ꯑꯦꯟꯁꯥꯡ ꯑꯗꯨ ꯂꯣꯏꯁꯤꯟꯅꯕ ꯇꯧ꯫ ꯑꯕꯣꯛꯁꯦ ꯉꯥꯏꯍꯥꯛ ꯂꯩꯔꯕꯗꯤ ꯆꯥꯛ ꯂꯥꯝꯃꯤ ꯍꯥꯏꯔꯛꯂꯅꯤꯀꯣ꯫ ꯆꯤꯡꯁꯥꯡ ꯂꯥꯟꯉꯝꯕꯤ ꯑꯗꯨ ꯋꯥ ꯃꯈꯥ ꯇꯥꯈꯤꯗ꯭ꯔꯦ꯫ ꯃꯄꯨꯔꯣꯏꯕꯒꯤ ꯋꯥꯉꯥꯡ ꯑꯗꯨꯗ ꯃꯊꯃꯣꯏ ꯑꯗꯨ ꯄꯦꯟꯈ꯭ꯔꯕ ꯃꯥꯜꯂꯤ꯫ ꯅꯣꯛꯐꯦꯠ ꯇꯧꯅ ꯃꯍꯥꯛ ꯂꯨꯞꯊꯔꯒ ꯑꯦꯟꯁꯥꯡ ꯑꯗꯨ ꯂꯣꯏꯁꯤꯟꯅꯕꯒꯤꯗꯃꯛꯇ ꯍꯣꯠꯅꯔꯤ꯫ ꯊꯔꯤꯛꯊꯥ ꯄꯔꯞ ꯄꯔꯞ ꯆꯪꯉꯤ꯫ ꯑꯗꯨꯒ ꯃꯅꯤꯕꯨ ꯂꯥꯛꯂꯣ ꯍꯥꯏꯗꯨꯅ ꯏꯪꯒꯤꯠ ꯇꯧꯔꯒ ꯐꯨꯡꯒꯥ ꯅꯥꯛ ꯑꯗꯨꯗ ꯐꯝꯈ꯭ꯔꯦ꯫ ꯃꯅꯤꯁꯨ ꯄꯔꯞ ꯄꯔꯞ ꯆꯦꯟꯁꯤꯜꯂꯤ꯫ "ꯏꯕꯣꯛ, ꯀꯔꯤ ꯍꯥꯏꯕꯅꯣ ꯍꯥꯏꯕꯤꯌꯨ ꯏꯕꯣꯛ꯫ ꯏꯕꯣꯛꯅ ꯀꯔꯤ ꯍꯥꯏꯒꯦ ꯍꯥꯏꯕꯅꯣ?" ꯊꯔꯤꯛꯊꯥꯅ, "ꯏꯕꯨꯡꯉꯣ, ꯑꯇꯩ ꯅꯠꯇꯦꯗ, ꯅꯪꯒꯤ ꯅꯅꯥꯎ ꯅꯨꯄꯥ ꯂꯥꯏꯉꯝ ꯑꯁꯤ ꯃꯥ ꯀꯔꯤꯒꯨꯝꯕ ꯑꯃꯗꯤ ꯊꯣꯛꯀꯗꯧꯔꯤ ꯉꯁꯤ ꯅꯣꯡ ꯅꯤꯅꯤ ꯑꯁꯤꯗ꯫ ꯏꯕꯣꯛꯅ ꯈꯪꯂꯕꯅꯤ꯫ ꯅꯪ ꯃꯥꯕꯨꯗꯤ ꯀꯨꯞꯁꯦꯟ ꯁꯦꯟꯅꯧꯀꯣ꯫ ꯅꯪꯅ ꯀꯔꯤꯒꯨꯝꯕ ꯅꯅꯥꯎ ꯅꯤꯄꯥ ꯑꯁꯤꯕꯨ ꯈꯨꯖꯤꯟ ꯈꯨꯅꯥꯟꯊꯣꯛ ꯅꯥꯟꯊꯣꯛꯍꯟꯈꯤꯕ ꯇꯥꯔꯕꯗꯤ ꯑꯋꯥ ꯍꯨꯏꯖꯨꯡ ꯂꯥꯡꯒꯗꯧꯔꯤ꯫ ꯏꯁꯝ ꯁꯝꯅ ꯍꯥꯏꯔꯕꯗ ꯃꯤꯇꯩ ꯑꯩꯈꯣꯏꯒꯤ ꯄꯥꯎꯔꯧꯗ ꯁꯨꯃꯥꯡꯂꯥ ꯇꯥꯕ ꯍꯥꯏꯕꯗꯨ ꯑꯣꯏꯒꯗꯧꯔꯤ꯫ ꯅꯄꯨ ꯁꯤꯈ꯭ꯔꯕꯗꯨꯅ ꯑꯩ ꯀꯣꯝꯂꯦꯟ ꯃꯪꯂꯥꯟ ꯆꯥꯔ ꯇꯛꯂꯝꯈꯤꯕꯅꯤ ꯑꯀꯤꯕ ꯐꯪꯅ꯫ ꯁꯦꯟꯅꯧꯀꯣ ꯏꯕꯨꯡꯉꯣ, ꯃꯉꯣꯟꯗ ꯑꯀꯤ ꯄꯥꯈꯠꯅꯤꯡꯉꯥꯏ ꯋꯥꯗꯤ ꯉꯥꯡꯂꯨꯅꯨ꯫ ꯑꯩꯁꯨ ꯀꯔꯤ ꯑꯣꯏꯒꯗꯕꯅꯣ ꯈꯪꯗꯦ, ꯑꯣꯟꯊꯣꯛꯅꯗꯤ ꯊꯥꯖꯈꯤꯗ꯭ꯔꯦꯗꯀꯣ, ꯈꯣꯌꯨꯝ ꯂꯥꯏꯒꯨꯝ ꯃꯇꯤꯛ ꯂꯩꯔꯕ ꯑꯩꯒꯤ ꯏꯆꯥꯅꯤꯄꯥ ꯂꯥꯏꯉꯝ ꯑꯁꯤꯕꯨ꯫" ꯑꯁꯤ ꯍꯥꯏꯔꯒ ꯃꯍꯥꯛ ꯅꯤꯡꯕ ꯀꯥꯏꯅ ꯀꯞꯆꯩ꯫ ꯑꯍꯜꯒꯤ ꯃꯇꯝ ꯑꯣꯏꯔꯕꯤ ꯊꯔꯤꯛꯊꯥꯗꯣ꯫ ꯑꯌꯨꯛꯀꯤ ꯃꯇꯝ ꯑꯁꯤꯗ ꯅꯥꯀꯜ ꯑꯃꯔꯣꯝꯗꯅ ꯀꯝꯗꯧꯔꯤ? ꯍꯧꯖꯤꯛ ꯐꯥꯎꯕ ꯈ꯭ꯔꯣꯛ ꯈ꯭ꯔꯣꯛ ꯅꯥꯀꯣꯛꯇꯨꯅ ꯇꯨꯝꯂꯤꯕꯅꯤ ꯃꯤꯉꯝꯕꯗꯨꯗꯤ꯫ ꯁꯪ ꯑꯍꯣꯕ ꯁꯪꯇꯞ ꯃꯆꯥ ꯑꯗꯨꯗ ꯃꯄꯥꯜ ꯑꯗꯣꯝꯗꯒꯤ ꯂꯩꯁꯥ ꯄꯨꯡꯀꯛ ꯐꯥꯔꯛꯄꯤ ꯆꯥꯎꯃꯩꯅ ꯊꯣꯡ ꯑꯗꯨ ꯀꯥꯛ ꯀꯥꯛ ꯊꯤꯜꯂꯒ ꯍꯧꯔꯛꯂꯝꯃꯤ꯫ ꯈꯪꯉꯝꯅ ꯃꯩ ꯊꯣꯡ ꯑꯗꯨ ꯄꯛ ꯂꯥꯎꯅ ꯍꯥꯡꯗꯣꯛꯏ꯫ "ꯑꯦ, ꯍꯧꯖꯤꯛ ꯐꯥꯎꯕ ꯇꯨꯝꯂꯤꯕ ꯃꯥꯜꯂꯤ꯫ ꯃꯥꯒꯤ ꯃꯤꯡꯂꯦꯟ ꯑꯗꯨꯕꯨ ꯀꯔꯤ? ꯃꯤꯇꯩꯒꯤ ꯀꯣꯂꯣꯏ ꯃꯤꯡꯂꯦꯟ, ꯃꯤꯉꯝꯕ, ꯃꯤꯡꯕ ꯍꯥꯏꯕ꯭ꯔꯥ, ꯃꯤꯉꯝꯕ ꯍꯥꯏꯕ꯭ꯔꯥ? ꯇꯥꯕ꯭ꯔꯣ? ꯇꯥꯕ꯭ꯔꯣ?" ꯃꯤꯉꯝꯕꯗꯣ, "ꯀꯅꯥꯅꯣ? ꯅꯨꯡꯉꯥꯏꯅ ꯇꯨꯝꯂꯤꯉꯩꯁꯤꯗ ꯑꯩꯒꯤ ꯇꯨꯝꯕꯗꯤ ꯌꯦꯜꯂꯛꯀꯅꯨ꯫" "ꯇꯥꯕ꯭ꯔꯣ? ꯃꯤꯉꯝꯕ, ꯃꯤꯡꯕ, ꯑꯃꯨꯛꯇ ꯍꯧꯒꯠꯂꯣ꯫" ꯃꯤꯉꯝꯕꯗꯣ ꯃꯥ ꯋꯥꯈꯜ ꯈꯪꯇꯥ ꯇꯥꯔꯛꯏ꯫ "ꯑꯦ, ꯀꯔꯤ ꯂꯩꯔꯕ? ꯅꯣꯡꯉꯥꯜꯂꯕ꯭ꯔꯥ?" ꯊꯣꯡꯅꯥꯎꯒꯤ ꯁꯦꯒꯥꯏꯔꯕ ꯑꯍꯣꯕꯗꯨꯗꯒꯤ ꯆꯪꯂꯛꯂꯤꯕ ꯃꯉꯥꯜ ꯑꯗꯨꯅ, "ꯑꯣ, ꯅꯣꯡꯗꯤ ꯉꯥꯜꯂꯝꯂꯗꯅ꯫ ꯅꯨꯡꯁꯥ ꯃꯉꯥꯜ ꯅꯠꯇ꯭ꯔꯅꯦ ꯐꯨꯖꯜꯂꯛꯂꯤꯕꯁꯤꯕꯨ? ꯅꯪ ꯑꯃꯨꯛꯇ ꯍꯧꯒꯠꯄꯤꯔꯛꯑꯣ꯫ ꯈꯨꯜꯒꯤ ꯑꯍꯜ ꯂꯃꯟꯁꯤꯡꯅ ꯌꯥꯝꯅ ꯄꯥꯈꯠꯅ ꯅꯪꯕꯨ ꯊꯨꯅ ꯄꯨꯕꯤꯔꯛꯑꯣ ꯍꯥꯏꯗꯨꯅ ꯂꯥꯛꯂꯤꯕꯅꯤ꯫ ꯉꯥꯏꯍꯥꯛꯀꯤ ꯃꯇꯨꯡꯗ ꯈꯨꯜ ꯑꯁꯤ ꯈꯨꯗꯣꯡꯊꯤꯕ ꯑꯃ ꯇꯥꯔꯒꯅꯤ ꯍꯥꯏꯕꯁꯤ ꯈꯨꯟꯖꯥ ꯃꯤꯌꯥꯝꯅ ꯃꯤꯄꯥꯏꯅꯍꯧꯔꯦ, ꯀꯞꯄ ꯂꯥꯎꯕ ꯍꯧꯔꯦ꯫ ꯑꯃꯨꯛꯇ ꯍꯧꯒꯠꯂꯛꯑꯣ, ꯅꯪꯒꯤ ꯄꯥꯝꯕꯩ ꯅꯠꯇ꯭ꯔꯕꯗꯤ ꯑꯩꯈꯣꯏ ꯊꯋꯥꯏ ꯉꯁꯤꯗꯤ ꯄꯨꯝꯅ ꯇꯨꯝꯕ ꯇꯥꯔꯦ꯫" ꯃꯤꯉꯝꯕꯗꯨꯁꯨ ꯈꯪꯄ꯭ꯔꯦꯛ ꯈꯪꯅ ꯃꯥꯒꯤ ꯂꯤꯠꯂꯤꯕ ꯐꯨꯔꯤꯠ ꯑꯗꯣ, ꯃꯣꯟꯈꯥꯡꯅ ꯇꯨꯝꯂꯝꯕ ꯐꯨꯔꯤꯠ ꯑꯗꯣ ꯂꯧꯊꯣꯛꯂꯒ ꯂꯤꯠꯁꯟꯈ꯭ꯔꯦ꯫ ꯑꯗꯨꯒ ꯄꯔꯞ ꯄꯔꯞ ꯆꯥꯎꯃꯩꯒꯤ ꯃꯃꯥꯡ ꯊꯥꯅ ꯂꯥꯛꯏ꯫ ꯑꯍꯜꯁꯤꯡ ꯑꯗꯨꯒꯤ ꯃꯃꯥꯡꯗ ꯂꯦꯞꯂꯤ꯫ ꯑꯍꯜ ꯑꯃꯅ, "ꯇꯝꯕ ꯑꯣꯏꯕ ꯅꯤꯄꯥ, ꯉꯁꯤꯗꯤ ꯅꯪꯒꯤ ꯇꯧꯕ ꯉꯝꯕꯗꯣ ꯑꯩꯈꯣꯏꯗ ꯎꯠꯂꯨ꯫ ꯅꯪꯅ ꯈꯨꯜ ꯑꯁꯤꯕꯨ ꯀꯗꯥꯏ ꯐꯥꯎꯕ ꯀꯟꯕ ꯉꯝꯕꯒꯦ? ꯅꯊ꯭ꯋꯥꯏ ꯈꯨꯕꯥꯛꯇ ꯍꯥꯞꯇꯨꯅ ꯑꯩꯈꯣꯏꯒꯤꯗꯃꯛꯇ ꯂꯥꯟꯊꯦꯡꯅꯕ ꯉꯝꯕ꯭ꯔꯥ ꯍꯥꯏꯕꯗꯨ ꯌꯦꯡꯉꯤ꯫" ꯃꯤꯉꯝꯕꯅ, "ꯀꯔꯝꯕ ꯃꯇꯥꯡ ꯑꯣꯏꯕꯤꯔꯕꯅꯣ? ꯑꯩꯗꯤ ꯋꯥꯈꯜ ꯑꯁꯤ ꯃꯦꯟ ꯇꯥꯕ ꯉꯝꯖꯗ꯭ꯔꯤ꯫ ꯑꯩꯕꯨ?" ꯆꯥꯎꯃꯩꯅ ꯏꯪꯒꯤꯠ ꯇꯧꯏ꯫ ꯋꯥ ꯃꯈꯥ ꯇꯥꯕ ꯃꯥꯅ ꯇꯥꯛꯀꯦ ꯍꯣꯔꯦꯟ ꯍꯥꯏꯗꯅ꯫ ꯑꯍꯜ ꯑꯃꯅ ꯑꯃꯨꯛ ꯍꯥꯏꯔꯛꯂꯝꯃꯤ, "ꯇꯝꯕ ꯑꯣꯏꯕ ꯅꯤꯄꯥ, ꯅꯪꯒꯤ ꯁꯑꯣꯡ ꯁꯥꯗꯥꯗꯨꯒ ꯍꯥꯏꯔꯨꯕꯗꯤ ꯑꯩꯗꯤ ꯃꯥꯏꯊꯣꯡ ꯑꯁꯤ ꯂꯨꯛꯊꯗꯨꯅ ꯂꯩꯅꯤꯡꯏ꯫ ꯍꯥꯏꯕꯗꯤ ꯀꯩꯗꯧꯅꯨꯡꯗ ꯅꯍꯥꯛꯅ ꯑꯩꯈꯣꯏꯒꯤꯗꯃꯛ ꯁꯥꯃꯨ ꯃꯌꯨꯡ ꯌꯥꯕ ꯉꯝꯂꯣꯏ ꯍꯥꯏꯕꯅꯤ꯫ ꯁꯑꯣꯡ ꯁꯥꯗꯥ ꯑꯗꯨꯅ ꯄꯥꯡꯗꯕꯒꯤ ꯀꯣꯂꯣꯏ ꯃꯤꯡꯂꯦꯟ ꯑꯗꯨꯅ ꯃꯤꯇꯩꯒꯤ ꯑꯊꯧꯕꯒꯤ ꯀꯣꯂꯣꯏ ꯃꯤꯡꯂꯦꯟ꯫ ꯑꯗꯨꯒ ꯅꯑꯣꯡ ꯅꯇꯧ ꯑꯗꯨꯅ ꯍꯨꯔꯥꯟ ꯃꯤꯗꯦꯡ ꯍꯨꯔꯥꯡ ꯃꯥꯏꯊꯣꯡ ꯄꯨꯏ꯫ ꯑꯩꯗꯤ ꯊꯥꯖꯗꯦ꯫" ꯅꯤꯄꯥ ꯑꯃꯅ ꯑꯃꯨꯛ ꯍꯥꯏꯔꯛꯏ, "ꯑꯗꯨꯝꯅ ꯄꯨꯡꯍꯥꯏ ꯍꯥꯏꯔꯨꯒꯅꯨꯗ꯫ ꯅꯤꯄꯥ ꯑꯁꯤꯒꯤ ꯇꯣꯞ ꯇꯣꯞꯄ ꯃꯤꯅ ꯇꯔꯥꯏꯅ ꯈꯪꯕ ꯉꯝꯂꯣꯏꯗꯕ ꯃꯌꯥꯏ ꯑꯃꯗꯤ ꯂꯩ ꯍꯥꯏꯕꯁꯤ ꯑꯩꯅꯗꯤ ꯍꯥꯏꯐꯦꯠ ꯌꯦꯡꯕꯗꯗꯤ ꯈꯪꯏ꯫ ꯆꯠꯂꯨ, ꯆꯠꯂꯨ, ꯑꯩ ꯏꯕꯦꯝꯃ ꯆꯥꯎꯃꯩ, ꯅꯤꯄꯥ ꯑꯁꯤ ꯄꯨꯊꯣꯛꯈ꯭ꯔꯣ꯫ ꯅꯍꯥꯛ ꯑꯊꯨꯕ ꯃꯇꯝꯗ ꯅꯤꯄꯥ ꯑꯁꯤꯒꯤ ꯇꯧꯒꯗꯕ ꯃꯊꯧ ꯑꯗꯨ ꯇꯥꯛꯂꯨ꯫" ꯃꯈꯨꯠ ꯄꯥꯏꯔꯒ ꯆꯥꯎꯃꯩꯅ ꯃꯤꯉꯝꯕꯗꯨ ꯄꯨꯔꯒ ꯆꯠꯈ꯭ꯔꯤ꯫ ꯃꯤꯉꯝꯕꯗꯨ ꯃꯀꯣꯛꯀ ꯏꯉꯥꯎ ꯉꯥꯎꯏ꯫ ꯈꯨꯜꯒꯤ ꯈꯣꯟꯖꯦꯜ ꯑꯗꯣꯝꯗ ꯄꯨꯊꯣꯔꯛꯂꯦ ꯃꯤꯉꯝꯕꯗꯨ꯫ ꯑꯗꯨꯒ ꯆꯥꯎꯃꯩꯅ ꯃꯈꯨꯗꯣꯝꯕꯤ ꯑꯗꯨ ꯅꯣꯡꯗꯨ ꯑꯇꯤꯌꯥꯊꯛꯇ ꯌꯦꯡꯂꯒ, "ꯌꯦꯡꯉꯣ, ꯑꯥꯗ ꯄꯥꯏꯔꯛꯂꯤꯕꯁꯤ ꯌꯦꯡꯉꯣ, ꯌꯦꯡꯉꯣ꯫" ꯃꯤꯉꯝꯕꯗꯣ ꯑꯀꯤ ꯄꯥꯈꯠꯄꯒ ꯂꯣꯏꯅꯅ ꯎꯔꯦ ꯂꯥꯞꯇꯛꯅ꯫ ꯀꯔꯤꯅꯣ ꯃꯁꯥ ꯃꯅꯤꯡ ꯄꯥꯟꯕ ꯑꯃꯈꯛ ꯄꯥꯏꯔꯒ ꯂꯥꯛꯂꯤꯕꯗꯣ? ꯑꯥꯗꯒꯤ ꯁꯋꯥ ꯎꯆꯦꯛ ꯃꯆꯥꯁꯤꯔꯣ ꯍꯥꯏꯔꯤꯕꯁꯤꯕꯣ? ꯃꯁꯤꯗꯤ ꯌꯦꯡꯕꯗ ꯁꯦꯛꯂꯤꯕꯨ ꯃꯥꯜꯂꯤꯅꯦ꯫ ꯃꯁꯤꯅ ꯀꯩꯗꯧꯔꯕ? ꯆꯥꯎꯃꯩꯅ, "ꯃꯁꯥ ꯅꯠꯇꯦꯅꯦ, ꯃꯁꯤꯒꯤ ꯃꯇꯨꯡꯗꯁꯨ ꯄꯥꯏꯔꯛꯂꯤꯕ ꯃꯌꯥꯝ ꯑꯁꯤ ꯌꯦꯡꯉꯨ꯫" ꯑꯃꯨꯛ ꯃꯤꯉꯝꯕꯅ ꯂꯩꯊꯣꯛꯑꯒ ꯌꯦꯡꯕ ꯀꯥꯟꯗ ꯍꯦꯛꯇ ꯁꯪꯒꯣꯏ ꯌꯣꯝꯂꯒ ꯄꯥꯏꯕ꯫ ꯃꯗꯨ ꯎꯕꯗ ꯃꯤꯉꯝꯕꯗꯣ ꯀꯤ ꯍꯥꯏꯗꯨꯅ ꯃꯍꯥꯛ ꯃꯊꯨꯟ ꯊꯥꯡꯒꯠꯉꯩ ꯆꯦꯟꯈ꯭ꯔꯦ꯫ ꯆꯥꯎꯃꯩꯅ ꯑꯃꯨꯛ ꯆꯦꯟꯁꯤꯜꯂꯒ ꯃꯈꯣꯡꯅꯥꯡ ꯇꯥꯞ ꯂꯥꯎꯅ ꯄꯥꯏꯔꯒ ꯆꯤꯡꯏ꯫ "ꯀꯔꯤꯒꯤꯅꯣ ꯅꯍꯥꯛꯅ ꯇꯧꯔꯤꯕꯁꯤꯕꯣ? ꯅꯪ ꯀꯤꯔꯕ꯭ꯔꯣ? ꯅꯪ ꯂꯣꯠꯀꯦ ꯍꯥꯏꯔꯤꯕ꯭ꯔꯣ?" ꯃꯤꯉꯝꯕꯅ, "ꯑꯩ ꯈꯨꯗꯛꯇ ꯈꯨꯜ ꯑꯁꯤ ꯊꯥꯗꯣꯛꯂꯝꯂꯒ ꯆꯠꯆꯈ꯭ꯔꯒꯦ꯫ ꯑꯩ ꯍꯧꯖꯤꯛ ꯃꯇꯝ ꯂꯩꯔꯛꯇ꯭ꯔꯦ꯫ ꯑꯩꯒꯤ ꯈꯨꯟꯖꯥꯒꯤꯁꯨ ꯈꯔ ꯈꯟꯕꯤꯌꯨ꯫" ꯆꯥꯎꯃꯩꯅ, "ꯅꯪ ꯆꯠꯄ ꯌꯥꯔꯣꯏ꯫ ꯅꯪꯅ ꯑꯍꯜ ꯂꯃꯟꯁꯤꯡꯒꯤ ꯃꯃꯥꯡꯗ ꯍꯥꯏꯈꯤꯕꯗꯣ ꯑꯩꯈꯣꯏꯕꯨ ꯎꯁꯤꯠꯇ꯭ꯔꯤꯕ꯭ꯔꯥ? ꯅꯪ ꯃꯗꯨ ꯄꯥꯡꯗ꯭ꯔꯤ ꯐꯥꯎꯗꯤ ꯆꯠꯄ ꯌꯥꯔꯣꯏ꯫ ꯊꯋꯥꯏ ꯈꯨꯕꯥꯛꯇ ꯍꯥꯞꯂꯕꯁꯨ ꯅꯪ ꯑꯩꯈꯣꯏꯕꯨ ꯀꯟꯕꯤꯒꯅꯤ ꯍꯥꯏꯈꯤꯕꯗꯥꯏꯅꯦ?" ꯃꯤꯉꯝꯕꯗꯨꯗꯤ ꯀꯔꯝꯕ ꯂꯝꯕꯤꯗ ꯆꯠꯁꯤꯒꯦ, ꯀꯔꯝꯕ ꯃꯥꯏꯀꯩꯗ ꯅꯥꯟꯊꯣꯛꯁꯤꯒꯦ ꯍꯥꯏꯗꯨꯅ ꯎꯔꯨ ꯎꯔꯨ ꯂꯩꯔꯒ ꯌꯦꯡꯉꯤ꯫ ꯆꯥꯎꯃꯩꯅ ꯍꯥꯏꯔꯤꯕꯗꯨ ꯇꯥꯔꯦ꯫ ꯅꯣꯡꯗꯨꯂ ꯇꯦꯛꯇꯛꯇ ꯄꯥꯏꯔꯤꯕ ꯁꯋꯥ ꯎꯆꯦꯛ ꯀꯨꯝꯂꯕꯗꯨꯁꯨ ꯑꯗꯨꯃꯛ ꯅꯛꯁꯤꯜꯂꯛꯂꯝꯃꯤ꯫ ꯅꯛꯁꯤꯜꯂꯛꯂꯕ ꯀꯥꯟꯗ ꯎꯔꯦ ꯃꯤꯉꯝꯕꯗꯨꯁꯨ ꯀꯌꯥꯒꯤ ꯃꯇꯤꯛ ꯆꯥꯎꯈ꯭ꯔꯕ, ꯆꯤꯡꯂꯥꯏꯅ ꯆꯥꯎꯕꯒꯨꯝ ꯑꯁꯨꯛꯀꯤ ꯃꯇꯤꯛ ꯆꯥꯎꯏ꯫ ꯑꯗꯨꯕꯨ ꯉꯛꯂꯤꯕꯗꯤ ꯆꯤꯡꯂꯥꯏꯒꯨꯝꯅ ꯃꯌꯥꯗꯒꯤꯁꯨ ꯃꯩꯕꯨꯜ ꯀꯥꯝꯃꯤ꯫ ꯃꯌꯥꯗꯒꯤ ꯀꯥꯝꯊꯣꯔꯛꯂꯤꯕ ꯃꯩꯕꯨꯜ ꯑꯁꯤꯗꯤ ꯑꯉꯛꯄꯒꯤ ꯃꯇꯧꯅꯤ꯫ ꯑꯇꯤꯌꯥ ꯃꯆꯨꯒꯨꯝꯅ ꯂꯪꯂꯔꯤ꯫ ꯆꯤꯡꯂꯥꯏꯁꯤꯡꯅ ꯀꯥꯝꯕ ꯃꯩꯕꯨꯜ ꯑꯗꯨꯗꯒꯤ ꯃꯆꯨ ꯑꯁꯤ ꯑꯣꯟꯊꯣꯛꯅ ꯈꯦꯠꯅꯈ꯭ꯔꯦ꯫ ꯃꯩꯁꯥ ꯑꯁꯤ ꯑꯁꯤꯅꯕꯨ ꯍꯦꯜꯂꯤ ꯐꯪꯕ꯫ ꯃꯁꯛ ꯃꯑꯣꯡꯒꯤ ꯄꯨꯔꯥ ꯁꯦꯛꯄꯤꯒꯤ ꯃꯑꯣꯡ꯫ ꯃꯁꯥꯗꯨꯅ ꯏꯐꯟ ꯐꯟ꯫ ꯑꯗꯨꯕꯨ ꯑꯌꯨꯛ ꯅꯨꯡꯊꯤꯜꯒꯤ ꯃꯇꯝꯗ ꯑꯃꯗꯤ ꯅꯨꯃꯤꯗꯥꯡꯒꯤ ꯃꯇꯝꯗꯁꯨ ꯃꯈꯣꯏꯗꯤ ꯃꯃꯤꯠ ꯃꯅꯥꯁꯤꯡ ꯁꯦꯛꯄꯤꯒ ꯈꯦꯠꯅꯕ ꯍꯥꯏꯔꯒꯗꯤ ꯃꯆꯨ ꯃꯃꯦꯜ ꯑꯗꯨꯗꯤ ꯃꯔꯥꯡ ꯇꯨꯔꯥꯡꯉꯤ꯫ ꯃꯤꯑꯣꯏꯕꯒꯤ ꯏꯅ ꯃꯁꯥꯗ ꯄꯛꯇꯨꯅ ꯂꯩꯔꯕ ꯃꯆꯨ ꯑꯗꯨ ꯍꯦꯛ ꯌꯦꯡꯕꯗ ꯇꯨ ꯆꯨꯡꯅꯤꯡꯉꯥꯏꯒꯤ ꯃꯁꯛꯅꯤ꯫ ꯆꯥꯎꯏ꯫ ꯃꯈꯣꯏ ꯖꯤꯕꯁꯤꯡ ꯑꯗꯨꯅ ꯂꯥꯛꯂꯒ ꯃꯌꯥꯗꯒꯤ ꯃꯩꯕꯨꯜ ꯑꯗꯨ ꯋꯔꯪ ꯋꯔꯪ ꯀꯥꯝꯂꯒ ꯈꯨꯜ ꯑꯁꯤꯗ ꯂꯩꯔꯤꯕ ꯂꯦꯝꯍꯧꯔꯤꯕ ꯁꯪꯁꯤꯡ ꯑꯁꯤꯕꯨ ꯅꯨꯡꯇꯤꯒꯤ ꯃꯩ ꯊꯥꯗꯨꯅ ꯂꯥꯟꯗꯥꯕ ꯑꯣꯏꯔꯝꯃꯤ꯫ ꯑꯗꯨꯒ ꯃꯩꯔꯛꯇ ꯀꯥꯗꯨꯅ ꯀꯪꯗꯨꯅ ꯂꯩꯔꯕ ꯃꯤꯑꯣꯏꯁꯤꯡ ꯑꯁꯤꯕꯨ ꯃꯈꯣꯏꯅ ꯂꯧꯔꯕ ꯁꯥꯗꯣꯡꯁꯤꯡ ꯑꯗꯨ ꯁꯦꯠꯂ ꯁꯦꯠꯂꯒ ꯆꯥꯕ ꯑꯣꯏꯔꯝꯃꯤ꯫ ꯃꯤꯉꯝꯕꯗꯣ ꯍꯧꯖꯤꯛꯇ ꯈꯪꯂꯦ꯫ ꯆꯥꯎꯃꯩꯅ ꯃꯀꯣꯛ ꯍꯥꯏꯔꯛꯄꯗꯨꯗ ꯃꯗꯨꯗꯒꯤ ꯃꯍꯥꯛ ꯃꯊꯨꯟ ꯊꯥꯡꯒꯠꯉꯩ ꯆꯦꯟꯈ꯭ꯔꯦ꯫ ꯈꯨꯟꯖꯥ ꯃꯤꯌꯥꯝ ꯑꯗꯨꯁꯨ ꯃꯍꯩ ꯃꯩ ꯃꯈꯣꯡ ꯃꯈꯨꯠ ꯊꯥꯡꯒꯠꯇꯨꯅ ꯂꯥꯎ ꯂꯥꯎꯗꯨꯅ ꯆꯦꯟꯅꯔꯤ꯫ ꯃꯤꯌꯥꯝ ꯃꯔꯛ ꯑꯗꯨ ꯆꯦꯟꯁꯤꯟꯈ꯭ꯔꯦ꯫ ꯆꯥꯎꯃꯩꯁꯨ ꯃꯤꯉꯝꯕꯨ ꯇꯥꯟꯅꯅꯕꯒꯤꯗꯃꯛꯇ ꯀꯣꯏꯇꯥꯟ ꯇꯥꯟꯅꯔꯤ, ꯑꯉꯝ ꯄꯥꯡꯒꯜ ꯄꯨꯊꯣꯛꯇꯅ꯫ ꯑꯆꯝꯕꯤ ꯅꯨꯄꯤ ꯅꯠꯇꯦ ꯆꯥꯎꯃꯩ ꯑꯗꯣ꯫ ꯃꯤꯉꯝ ꯑꯁꯤ ꯐꯥꯕ ꯌꯥꯔꯣꯏ ꯈꯪꯗꯨꯅ ꯃꯍꯥꯛꯅ ꯂꯩꯔꯣꯡ ꯇꯦꯟꯖꯩ ꯑꯃꯈꯛ ꯄꯥꯏꯈ꯭ꯔꯦ꯫ ꯑꯗꯨꯒ ꯃꯤꯉꯝꯕꯅ ꯂꯥꯞꯅ ꯃꯤꯌꯥꯝ ꯃꯔꯛꯇ ꯆꯦꯜꯂꯤꯕꯗꯨꯗ ꯃꯤꯉꯝꯕꯒꯤ ꯃꯈꯣꯡ ꯈꯣꯡꯅꯤꯡ ꯑꯗꯨ ꯇꯝꯅ ꯃꯤꯠꯌꯦꯡ ꯇꯝꯃꯒ ꯂꯩꯔꯦ꯫ ꯑꯗꯨꯒ ꯃꯍꯥꯛꯅ ꯂꯤꯔꯣꯡ ꯑꯗꯣ ꯃꯍꯥꯛꯀꯤ ꯅꯥꯞ ꯌꯧꯅ ꯆꯤꯡꯂꯒ ꯐ꯭ꯔꯪ ꯂꯥꯎꯅ ꯀꯥꯞꯊꯣꯔꯛꯄꯅꯤ꯫ ꯃꯤꯌꯥꯝ ꯃꯔꯛ ꯑꯗꯨ ꯐꯥꯎꯔꯒ ꯆꯥꯎꯃꯩꯒꯤ ꯆꯨꯝꯂꯕ ꯃꯤꯠꯌꯦꯡ ꯑꯗꯨꯅ ꯃꯤꯉꯝꯕꯒꯤ ꯈꯣꯡꯅꯤꯡ ꯑꯗꯨꯗ ꯌꯨꯡꯈ꯭ꯔꯦ꯫ ꯈꯣꯡꯅꯤꯡ ꯑꯗꯨꯗ ꯊꯥꯕꯗ "ꯑꯥ" ꯍꯥꯏꯗꯨꯅ ꯂꯥꯎꯔꯒ ꯃꯤꯉꯝꯕ ꯂꯩꯃꯥꯏꯗ ꯊꯔꯣ ꯃꯔꯣ ꯑꯣꯟꯕꯅꯤ꯫ ꯌꯦꯡꯂꯨꯕ ꯀꯥꯟꯗ ꯐꯖꯈ꯭ꯔꯕ, ꯃꯆꯤꯜ ꯇꯨꯝꯈ꯭ꯔꯕ ꯂꯤꯔꯨꯡ ꯇꯦꯟꯖꯩ ꯑꯣꯏꯔꯒ ꯂꯩꯔꯝꯃꯤ꯫ ꯃꯗꯨꯕꯨ ꯂꯧꯊꯣꯛꯂꯒ ꯑꯃꯨꯛꯀ ꯆꯦꯟꯅꯕ ꯍꯣꯠꯅꯩ꯫ ꯆꯦꯟꯅꯕ ꯍꯣꯠꯅꯔꯤꯉꯩ ꯃꯍꯥꯛꯀꯤ ꯂꯋꯥꯏ ꯂꯦꯟꯐꯨꯗ ꯂꯤꯔꯨꯡ ꯇꯦꯜ ꯑꯗꯨꯒꯤ ꯐꯖꯈ꯭ꯔꯕ ꯂꯨꯝ ꯂꯨꯝ ꯂꯥꯎꯔꯕ ꯁꯕꯥꯜ ꯑꯗꯨꯅ ꯊꯥꯔꯛꯄꯅꯤ꯫ ꯊꯪꯕ ꯃꯤꯀꯨꯞꯇ ꯃꯍꯥꯛ ꯂꯩꯃꯥꯏꯗ ꯄꯣꯞ ꯂꯥꯎꯅ ꯇꯥꯔꯒ ꯑꯗꯨꯃꯛ ꯋꯥꯈꯜ ꯃꯥꯡꯈ꯭ꯔꯦ ꯃꯤꯉꯝꯕꯗꯨ꯫ ꯉꯥꯏꯍꯥꯛꯇꯪꯒꯤ ꯃꯤꯀꯨꯞꯇ ꯃꯍꯥꯛ ꯋꯥꯈꯜ ꯈꯪꯇꯥ ꯇꯥꯔꯦ꯫ ꯃꯍꯥꯛꯀꯤ ꯂꯩꯔꯤꯕ ꯁꯪꯂꯦꯟ ꯑꯗꯨꯗ ꯑꯣꯏꯔꯝꯃꯤ꯫ ꯃꯄꯥꯜ ꯑꯗꯣꯝꯗ ꯃꯤꯑꯣꯏ ꯀꯌꯥ ꯂꯥꯎ ꯈꯣꯡꯗꯨꯅ ꯇꯧꯏ꯫ ꯃꯅꯥꯛ ꯑꯗꯨꯗ ꯏꯁꯤꯡꯗ ꯐꯤꯅ ꯂꯨꯞꯂꯒ ꯃꯀꯣꯛ ꯑꯁꯤꯗ ꯊꯣꯝꯗꯨꯅ ꯂꯥꯏꯀꯠꯅꯔꯝꯃꯤ ꯆꯥꯎꯃꯩ꯫ ꯐꯨꯛ ꯂꯥꯎꯅ ꯍꯧꯒꯠꯂꯤ ꯃꯤꯉꯝꯕꯗꯨ꯫ ꯆꯨꯝꯅ ꯂꯦꯞꯄ ꯉꯝꯗꯗꯨꯅ ꯑꯃꯨꯛ ꯇꯨꯁꯜꯂꯤ꯫ ꯑꯁ, ꯑꯣꯟꯊꯣꯛꯅ ꯅꯥꯈ꯭ꯔꯦꯗ꯫ ꯃꯀꯣꯛꯁꯨ ꯃꯈꯨꯠ ꯅꯥꯝꯃꯅ ꯄꯥꯏ, ꯑꯗꯨꯒ ꯃꯈꯨꯠ ꯅꯥꯝꯃꯅ ꯈꯣꯡꯅꯤꯡ ꯑꯗꯨ ꯄꯥꯏꯔꯒ ꯌꯦꯡꯉꯤ꯫ ꯆꯥꯎꯃꯩꯅ, "ꯄꯨꯝꯅꯃꯛ ꯑꯁꯤ ꯅꯪꯅ ꯄꯥꯡꯗꯕꯗꯒꯤ ꯊꯣꯛꯂꯤꯕ ꯅꯠꯇ꯭ꯔꯣ? ꯑꯩꯈꯣꯏꯅ ꯂꯩꯔꯤꯕ ꯁꯪꯂꯦꯟꯁꯤꯁꯨ ꯉꯥꯏꯍꯥꯛꯇ ꯉꯥꯏꯔꯦ ꯃꯩꯅ ꯆꯥꯛꯂꯛꯀꯗꯕ꯫ ꯄꯥꯡꯗꯕ ꯅꯪꯗꯤ ꯍꯧꯖꯤꯛ ꯆꯠꯄꯁꯨ ꯉꯝꯂꯔꯣꯏ꯫ ꯃꯩꯅ ꯆꯥꯛꯂꯕꯁꯨ ꯑꯩꯈꯣꯏ ꯄꯨꯟꯅ ꯁꯤꯃꯤꯟꯅꯒꯗꯕꯅꯤ꯫ ꯅꯪ ꯈꯨꯜ ꯑꯁꯤ ꯊꯥꯗꯣꯛꯂꯒ ꯆꯠꯈꯤꯕ ꯌꯥꯔꯣꯏ꯫ ꯅꯪꯅ ꯑꯩꯈꯣꯏꯒꯤ ꯈꯨꯜ ꯑꯁꯤꯒꯤ ꯈꯨꯌꯨꯝ ꯂꯥꯏꯒꯨꯝꯅ ꯑꯩꯈꯣꯏꯅ ꯂꯧꯅꯔꯕ ꯑꯍꯜꯁꯤꯡ ꯑꯁꯤꯗ ꯅꯪ ꯍꯥꯏꯈꯤꯕ ꯅꯠꯇ꯭ꯔꯣ? ꯏꯁꯥꯃꯛꯇꯁꯨ ꯅꯍꯥꯛꯅ ꯅꯊ꯭ꯋꯥꯏ ꯊꯥꯔꯕꯁꯨ ꯑꯩꯈꯣꯏꯒꯤ ꯃꯇꯦꯡ ꯄꯥꯡꯕꯤꯒꯅꯤ ꯍꯥꯏꯗꯅ꯫ ꯑꯗꯨꯒ ꯅꯍꯥꯛꯅ ꯃꯤꯅꯝꯂꯤꯕ ꯀꯔꯤꯒꯤꯅꯣ? ꯑꯩꯈꯣꯏꯕꯨ ꯀꯟꯕꯤꯅꯕ ꯍꯧꯖꯤꯛꯇꯤ ꯀꯅꯥꯁꯨ ꯂꯩꯇ꯭ꯔꯦ꯫" ꯑꯁꯨꯝꯅ ꯍꯥꯏꯔꯤꯉꯩ ꯃꯈꯣꯏꯅ ꯂꯩꯔꯤꯕ ꯁꯪꯇꯞ ꯃꯆꯥ ꯑꯁꯤꯒꯤ ꯃꯊꯛꯇ ꯁꯦꯛꯄꯤꯒꯨꯝꯂꯕ ꯆꯥꯎꯔꯕ ꯃꯌꯥꯗ ꯃꯩꯕꯨꯜ ꯀꯥꯝꯕ ꯁꯋꯥꯎ ꯑꯁꯤ ꯀꯨꯝꯂꯕꯗ ꯇꯣꯡꯈ꯭ꯔꯦ꯫ ꯑꯗꯨꯒ ꯋꯛ ꯋꯛ ꯍꯥꯏꯅ ꯌꯥꯡ ꯌꯥꯡꯅ ꯈꯣꯡꯂꯛꯏ꯫ ꯃꯈꯣꯜ ꯑꯗꯨ ꯇꯥꯕꯗ ꯃꯤꯉꯝꯕ ꯃꯍꯥꯛꯀꯤ ꯋꯥꯈꯜ ꯑꯁꯤꯗ ꯀꯔꯤꯒꯨꯝꯕ ꯋꯥꯈꯜ ꯑꯃ ꯐꯣꯝꯕꯪꯅꯗꯨꯅ ꯂꯩꯕꯒꯨꯝ, ꯅꯤꯡꯁꯤꯡꯕ ꯑꯃ ꯊꯣꯛꯇꯕꯒꯨꯝ ꯇꯧꯏ꯫ ꯃꯤꯉꯝꯕꯅ, "ꯆꯥꯎꯃꯩ, ꯑꯩꯕꯨ ꯁꯝꯗꯨꯅ ꯄꯨꯊꯣꯛꯄꯤꯌꯨ꯫ ꯑꯩ ꯃꯐꯝ ꯑꯁꯤꯗ ꯁꯤꯕ ꯉꯝꯈꯤꯔꯣꯏ꯫ ꯑꯩꯒꯤ ꯇꯧꯒꯗꯕ ꯊꯕꯛ ꯀꯌꯥ ꯂꯩꯔꯤ꯫ ꯑꯩ ꯀꯣꯛꯁꯤꯗ ꯀꯔꯤꯒꯨꯝꯕ, ꯀꯔꯤꯒꯨꯝꯕ" ꯍꯥꯏꯔꯒ ꯃꯀꯣꯛ ꯑꯗꯨ ꯄꯥꯏ꯫ ꯆꯥꯎꯃꯩꯅ ꯃꯄꯤꯔꯥ ꯆꯦꯜꯂꯒ ꯃꯁꯤ ꯂꯦꯡꯗ ꯅꯤꯡꯉꯥꯏꯗꯨꯅ ꯐꯝꯂꯒ, "ꯍꯧꯖꯤꯛꯇꯤ ꯑꯩꯈꯣꯏ ꯄꯨꯟꯅ ꯁꯤꯃꯤꯟꯅꯔꯒꯗꯕꯅꯤ꯫ ꯅꯪꯅ ꯍꯥꯏꯈꯤꯕ ꯋꯥꯗꯨꯒꯤ ꯃꯇꯨꯡ ꯏꯟꯅ ꯑꯩꯅ ꯈꯨꯜꯒꯤ ꯑꯍꯜꯁꯤꯡꯗꯁꯨ ꯃꯤꯅꯝꯈꯤꯕꯅꯤ꯫ ꯃꯈꯣꯏꯁꯨ ꯍꯧꯖꯤꯛ ꯇꯨꯝꯅ ꯁꯤꯔꯝꯕ ꯌꯥꯏ꯫ ꯈꯨꯟꯖꯥ ꯑꯃꯠꯇ ꯍꯤꯡꯂꯔꯣꯏ꯫ ꯑꯩꯈꯣꯏꯒꯤ ꯀꯥꯔꯕ ꯃꯨꯜꯂꯕ ꯁꯥꯗꯣꯡꯁꯤꯡ ꯑꯁꯤ ꯃꯈꯣꯏꯒꯤ ꯃꯆꯤꯟꯖꯥꯛ ꯑꯣꯏꯅ ꯑꯗꯨꯃꯛ ꯃꯥꯡꯖꯈ꯭ꯔꯁꯅꯤ꯫" ꯑꯁꯤ ꯍꯥꯏꯔꯒ ꯆꯥꯎꯃꯩ ꯑꯣ ꯈꯣꯡꯒꯩ ꯀꯞꯄꯤ꯫ ꯃꯤꯉꯝꯕꯅ ꯃꯈꯣꯡ ꯁꯦꯛꯂꯤ ꯁꯦꯛꯂꯤ, ꯃꯅꯥꯛ ꯇꯝꯅ ꯌꯥꯝꯅ ꯋꯥꯅ ꯁꯤꯠꯂꯤ꯫ ꯑꯗꯨꯒ, "ꯆꯥꯎꯃꯩ, ꯑꯩꯕꯨ ꯊꯥꯖꯕꯤꯌꯨ꯫ ꯑꯩ ꯃꯈꯣꯏꯁꯤꯡ ꯑꯁꯤꯒ ꯁꯥꯃꯨ ꯃꯥꯌꯣꯛꯅ ꯌꯥꯕꯗ ꯃꯇꯤꯛ ꯆꯥꯕ ꯅꯠꯇꯦ꯫ ꯑꯩꯗꯤ ꯏꯆꯝ ꯆꯝꯕꯅꯤ꯫ ꯑꯩꯒꯤ ꯏꯁꯥꯗ ꯃꯇꯤꯛ ꯆꯥꯕ ꯈꯨꯠꯂꯥꯏꯁꯨ ꯌꯥꯎꯕ ꯅꯠꯇꯦ꯫ ꯍꯣꯏ, ꯑꯩ ꯇꯧꯕꯕꯨꯗꯤ ꯂꯤꯔꯨꯡ ꯇꯦꯟꯖꯩ ꯑꯃꯗꯤ ꯇꯦꯃꯦꯟ ꯇꯥꯒꯨꯝꯕꯗꯗꯤ ꯈꯔ ꯃꯈꯩꯗꯤ ꯈꯨꯠꯂꯣꯏ꯫ ꯑꯗꯨ ꯅꯠꯇꯗꯅ ꯑꯩ ꯑꯃꯥꯏꯕ ꯇꯣꯂꯦꯟꯒꯨꯝꯅ ꯃꯇꯤꯛ ꯃꯌꯥꯏ ꯂꯩꯕꯗꯤ ꯅꯠꯇꯦ꯫ ꯑꯩꯕꯨ ꯊꯥꯖꯕꯤꯌꯨ꯫" ꯑꯁꯤ ꯍꯥꯏꯔ ꯐꯥꯎꯕ ꯆꯥꯎꯃꯩ ꯑꯗꯨꯗꯤ ꯃꯁꯤ ꯂꯦꯡꯈꯤꯗꯦ꯫ ꯃꯍꯥꯛꯀꯤ ꯈꯥꯟꯈꯤꯕ ꯋꯥꯐꯝ ꯑꯗꯨꯗꯒꯤ ꯃꯁꯤ ꯂꯦꯡꯈꯤꯗꯦ꯫ ꯅꯤꯡꯉꯝꯕꯗꯣ ꯃꯍꯥꯛ ꯄꯥꯝꯕꯩ ꯂꯩꯔꯛꯇ꯭ꯔꯕꯗ ꯑꯁꯦꯡꯕ ꯍꯥꯏꯗꯣꯛꯂꯒꯦ ꯍꯥꯏꯗꯨꯅ, "ꯆꯥꯎꯃꯩ, ꯑꯩ ꯍꯧꯖꯤꯛꯇꯤ ꯑꯁꯦꯡꯕ ꯍꯥꯏꯔꯒꯦ꯫ ꯆꯨꯝꯃꯤ, ꯑꯩꯅ ꯅꯈꯣꯏꯒꯤ ꯈꯨꯜ ꯑꯁꯤꯗ ꯂꯥꯟꯗꯥꯔꯛꯂꯤꯕ ꯃꯈꯣꯏꯁꯤꯡ ꯑꯁꯤ ꯉꯝꯅ ꯁꯥꯃꯨ ꯃꯥꯌꯣꯡ ꯌꯥꯒꯅꯤ꯫ ꯑꯩꯅ ꯍꯧꯖꯤꯛꯁꯨ ꯃꯄꯥꯜ ꯑꯁꯤꯗ ꯊꯋꯥꯏ ꯈꯨꯕꯥꯛꯇ ꯍꯥꯞꯇꯨꯅ ꯆꯦꯟꯅꯔꯤꯕ ꯃꯤꯌꯥꯝ ꯑꯁꯤꯕꯨ ꯄꯜꯂꯒ ꯋꯥꯁꯛꯂꯤꯕꯁꯤ, ꯅꯈꯣꯏ ꯈꯨꯟꯖꯥ ꯃꯤꯌꯥꯝ ꯑꯁꯤꯒꯤ ꯑꯋꯥꯕꯁꯤ ꯑꯩꯅ ꯀꯟꯗ꯭ꯔꯤꯕ ꯃꯈꯩ ꯈꯨꯜ ꯑꯁꯤ ꯊꯥꯗꯣꯛꯇꯨꯅ ꯑꯩ ꯆꯠꯄ ꯉꯝꯈ꯭ꯔꯔꯣꯏ꯫ ꯊꯋꯥꯏ ꯊꯥꯔꯕꯁꯨ ꯊꯥ, ꯑꯩꯅ ꯁꯥꯃꯨ ꯃꯥꯌꯣꯡ ꯌꯥꯔꯒꯦ꯫ ꯑꯩꯕꯨ ꯊꯥꯖꯕꯤꯌꯨ꯫ ꯑꯩꯒꯤ ꯑꯉꯝꯕ ꯄꯥꯝꯕꯩ ꯀꯌꯥ ꯄꯨꯊꯣꯛꯇꯨꯅ ꯎꯆꯦꯛꯁꯤꯡ ꯑꯁꯤꯕꯨ ꯑꯩꯅ ꯂꯣꯏꯅꯃꯛ ꯃꯥꯏꯊꯤꯕ ꯄꯤꯒꯅꯤ, ꯍꯥꯠꯀꯅꯤ꯫ ꯁꯦ, ꯅꯪꯕꯨ ꯑꯃꯨꯛꯇꯤ ꯌꯥꯎꯁꯪ ꯑꯁꯤꯗꯒꯤ ꯊꯣꯛꯍꯧꯔꯁꯤ꯫" ꯆꯥꯎꯃꯩ ꯑꯗꯨꯁꯨ ꯃꯄꯤꯔꯥ ꯆꯦꯜꯂꯤꯕꯗꯨ ꯇꯩꯊꯣꯛꯏ꯫ ꯑꯗꯨꯒ ꯂꯪꯖꯝꯒꯤ ꯐꯤꯅ ꯃꯍꯥꯛ ꯊꯨꯅ ꯈꯣꯡꯂꯩ ꯊꯨꯅ ꯃꯤꯉꯝꯕꯒꯤ ꯃꯍꯥꯛꯀꯤ ꯈꯣꯡꯅꯤꯡ ꯑꯗꯨꯗ ꯌꯦꯠꯁꯤꯟꯕꯤꯔꯝꯃꯤ꯫ ꯑꯗꯨꯒ ꯃꯤꯉꯝꯕꯗꯨ ꯃꯍꯥꯛ ꯂꯦꯡꯊꯣꯛꯅꯔꯒ ꯁꯪ ꯑꯗꯨꯗꯒꯤ ꯌꯥꯝꯅ ꯇꯞꯅ ꯊꯣꯛꯂꯛꯏ꯫ ꯃꯈꯣꯏꯅ ꯍꯦꯛ ꯊꯣꯛꯂꯛꯄ ꯃꯄꯥ ꯆꯥꯅꯅ ꯁꯪ ꯑꯗꯨꯒꯤ ꯁꯪꯇꯛ ꯑꯗꯨ ꯍꯣꯒꯥꯏꯔꯒ ꯁꯦꯛꯄꯤꯒꯨꯝꯂꯕ ꯎꯆꯦꯛ ꯑꯗꯨ ꯍꯟꯒꯥꯏꯔꯒ ꯃꯅꯨꯡ ꯑꯗꯨꯗ ꯆꯨꯔꯨ ꯆꯨꯔꯨ ꯅꯩꯕꯅꯤ꯫ ꯁꯪ ꯃꯆꯥ ꯑꯗꯨ ꯃꯈꯣꯏꯅ ꯍꯦꯛ ꯊꯣꯛꯂꯛꯄꯒ ꯄꯨꯡꯁꯦ ꯁꯤꯒꯩ ꯄꯣꯛ ꯄꯣꯛꯈꯥꯏꯈ꯭ꯔꯦ꯫ ꯃꯈꯣꯏꯁꯨ ꯃꯈꯣꯡ ꯁꯦꯛꯂꯤ ꯁꯦꯛꯂꯤ ꯃꯔꯨꯝ ꯑꯃꯗ ꯂꯥꯛꯂꯤ꯫ ꯆꯦꯡ ꯐꯧ ꯀꯌꯥꯅ ꯄꯥꯏꯗꯨꯅ ꯊꯝꯕ ꯃꯐꯝ ꯑꯃꯒꯤ ꯃꯔꯨꯝꯅꯤ ꯃꯈꯣꯏꯅ ꯂꯩꯔꯤꯕꯁꯤ꯫ ꯃꯤꯉꯝꯕꯅ ꯄꯥꯝꯕꯩ ꯑꯃꯈꯛ ꯊꯤꯔꯛꯂꯝꯃꯤ꯫ "ꯆꯥꯎꯃꯩ, ꯅꯪ ꯑꯁꯤꯗ ꯃꯁꯤ ꯂꯦꯡꯗꯨꯅ ꯂꯩꯌꯨ꯫ ꯑꯩ ꯀꯔꯤꯒꯨꯝꯕ ꯂꯧꯁꯤꯡ ꯑꯃꯈꯛ ꯄꯨꯊꯣꯛꯀꯦ꯫ ꯐꯔꯦ, ꯅꯪꯒꯤ ꯂꯤꯔꯨꯡ ꯇꯦꯟꯗꯣ ꯑꯩꯉꯣꯟꯗ ꯄꯤꯔꯛꯎ꯫ ꯇꯦꯡꯒꯥ ꯊꯣꯡꯂꯒ ꯑꯩꯈꯣꯏꯅ ꯂꯩꯔꯤꯕ ꯆꯦꯡ ꯐꯧꯅ ꯄꯥꯏꯗꯨꯅ ꯂꯩꯔꯤꯕꯁꯤꯒꯤ ꯃꯊꯛꯇ ꯇꯣꯡꯂꯤꯕ ꯃꯁꯤꯒꯤ ꯁꯦꯛꯄꯤꯔ ꯁꯦꯛꯄꯤ ꯅꯠꯇ, ꯁꯋꯥ ꯎꯆꯦꯛꯂ ꯁꯋꯥ ꯎꯆꯦꯛ ꯅꯠꯇ, ꯁꯥꯏꯒꯠꯄꯤ ꯃꯥꯟꯕ ꯎꯆꯦꯛꯁꯤꯡ ꯑꯁꯤ ꯂꯣꯏꯅꯃꯛ ꯑꯩꯅ ꯍꯥꯠꯂꯒꯦ꯫" ꯑꯁꯤ ꯍꯥꯏꯔꯒ ꯃꯍꯥꯛꯅ ꯆꯥꯎꯃꯩꯅ ꯄꯥꯏꯔꯤꯕ ꯂꯤꯔꯨꯡ ꯇꯦꯟꯖꯩꯗꯨ ꯇꯦꯡꯒꯥ ꯊꯣꯡꯈ꯭ꯔꯦ꯫ ꯑꯗꯨꯒ ꯃꯍꯥꯛꯅ ꯃꯤꯠꯌꯦꯡ ꯇꯝꯂꯒ ꯃꯈꯣꯏꯅ ꯂꯩꯔꯤꯕ ꯐꯧꯆꯦꯡ ꯑꯗꯨꯒꯤ ꯃꯊꯛꯇ ꯇꯣꯡꯂꯤꯕꯗꯨꯗ ꯃꯥꯏꯀꯩ ꯇꯝꯅ ꯀꯥꯞꯄꯤ꯫ ꯑꯗꯨꯕꯨ ꯌꯥꯝꯅ ꯉꯛꯂꯤꯕꯗꯤ, ꯇꯁꯦꯡꯅ ꯍꯥꯏꯔꯕꯗꯤ ꯃꯤꯉꯝꯕꯁꯤ ꯂꯤꯔꯨꯡ ꯇꯦꯟꯖꯩ ꯀꯥꯞꯄ ꯑꯃꯗꯤ ꯇꯤꯃꯦꯟ ꯇꯥ ꯂꯪꯕꯗ ꯍꯩꯊꯣꯏ ꯁꯤꯡꯊꯣꯏꯕ ꯅꯠꯇꯦ꯫ ꯈꯔ ꯀꯕꯛ ꯀꯕꯛ ꯍꯩꯖꯔꯤꯕ ꯍꯥꯏꯕꯅꯤ꯫ ꯑꯗꯨꯕꯨ ꯉꯛꯂꯤꯕꯗꯤ ꯏꯆꯝ ꯆꯝꯕ ꯃꯍꯥꯛꯅ ꯀꯥꯞꯊꯣꯔꯛꯂꯤꯕ ꯇꯦꯟꯖꯩ ꯑꯗꯨꯅ ꯁꯦꯛꯄꯤ ꯃꯥꯟꯕꯤ, ꯁꯦꯒꯠꯄꯤ ꯃꯥꯟꯕꯤ ꯎꯆꯦꯛ ꯑꯗꯨꯒꯤ ꯃꯁꯥꯗ ꯊꯥꯕꯗ ꯑꯉꯛꯄꯅꯤ꯫ ꯇꯦꯟꯖꯩ ꯑꯗꯨꯒꯤ ꯃꯆꯤꯜꯗꯒꯤ ꯈꯨꯠꯁꯥ ꯃꯨꯁꯤꯟ ꯃꯨꯁꯤꯟ ꯃꯨꯕ ꯀꯌꯥ ꯃꯔꯤ ꯃꯔꯤ ꯊꯣꯛꯂꯛꯂꯤ꯫ ꯑꯗꯨꯒ ꯃꯤꯠꯅ ꯀꯨꯞꯄꯗ ꯁꯦꯛꯄꯤ ꯃꯥꯟꯕ ꯁꯋꯥ ꯎꯆꯦꯛ ꯑꯁꯤ ꯃꯁꯥꯁꯤ ꯖꯔ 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 ꯍꯥꯏꯗꯨꯅ ꯂꯥꯛꯁꯤꯟꯈꯤꯕꯅꯤ꯫ ꯑꯗꯨꯒ ꯃꯍꯥꯛꯀꯤ ꯃꯊꯕꯥꯛ ꯑꯗꯨ ꯍꯣꯒꯥꯏꯔꯒ ꯇꯦꯟꯖꯩ ꯑꯗꯨ ꯋꯥꯡꯃ ꯂꯥꯟꯅ ꯄꯥꯏꯔꯒ ꯆꯠꯈ꯭ꯔꯦ꯫ ꯃꯗꯨ ꯎꯕꯗ ꯉꯛꯄꯅꯤ ꯃꯤꯉꯝꯕꯗꯨ ꯇꯁꯦꯡꯅ꯫ ꯂꯤꯔꯨꯡ ꯇꯦꯟꯖꯩ ꯑꯗꯨ ꯈꯥꯡꯗ ꯊꯥꯗꯔꯒ ꯃꯈꯨꯠ ꯑꯗꯨ ꯑꯣꯏ ꯌꯦꯠꯇꯨ ꯌꯦꯡꯖꯔꯤ꯫ ꯆꯥꯎꯃꯩ ꯑꯗꯨꯁꯨ ꯃꯌꯥ ꯀꯥꯔꯒ ꯑꯉꯛꯄ ꯑꯃꯒ ꯂꯣꯏꯅꯅ ꯌꯦꯡꯉꯤ꯫ ꯃꯍꯥꯛꯅ ꯊꯥꯖꯔꯨꯕꯃꯛ ꯃꯤꯉꯝꯕꯁꯤ ꯑꯣꯏꯔꯝꯂꯦ ꯍꯥꯏꯅ ꯈꯟꯕꯗ, ꯃꯇꯝ ꯑꯁꯤꯃꯛꯇꯗ ꯃꯤꯉꯝꯕꯒꯤ ꯃꯥꯏꯀꯩ ꯇꯝꯅ ꯁꯋꯥ ꯎꯆꯦꯛ ꯑꯃꯈꯛ ꯍꯥꯠꯈ꯭ꯔꯕꯗꯨꯗ ꯃꯈꯣꯏꯒꯤ ꯃꯤꯆꯪ ꯑꯣꯏꯔꯤꯕ ꯁꯦꯛꯄꯤ ꯃꯥꯟꯕꯤ ꯁꯋꯥ ꯎꯆꯦꯛ ꯑꯃꯈꯛꯅ ꯋꯛ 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 ꯍꯥꯏꯗꯨꯅ ꯂꯥꯎꯅ ꯄꯥꯏꯁꯤꯜꯂꯛꯄꯅꯤ꯫ ꯃꯌꯥꯗ ꯃꯩꯕꯨ ꯎꯔꯪ ꯎꯔꯪ ꯀꯥꯝꯗꯨꯅ ꯃꯤꯉꯝꯕꯁꯤ ꯁꯣꯛꯄ ꯇꯥꯔꯦ ꯈꯟꯗꯨꯅ ꯆꯥꯎꯃꯩꯗꯣ ꯍꯧꯒꯠꯂꯒ ꯃꯤꯉꯝꯕꯁꯤꯕꯨ ꯂꯥꯛꯇꯨꯅ ꯃꯍꯥꯛ ꯃꯥꯏꯀꯩ ꯑꯃꯔꯣꯝꯗ ꯆꯣꯡꯁꯤꯟꯈ꯭ꯔꯦ꯫ ꯁꯋꯥ ꯎꯆꯦꯛ ꯑꯗꯨꯅ ꯀꯥꯝꯂꯛꯄ ꯃꯩꯕꯨꯜ ꯑꯗꯨ ꯃꯐꯝ ꯑꯁꯤꯗ ꯂꯩꯔꯤꯕ ꯐꯧ ꯆꯦꯡꯁꯤꯡ ꯑꯗꯨ ꯉꯣꯔꯣꯡ ꯉꯣꯔꯣꯡ ꯍꯥꯏꯅ ꯆꯥꯛꯈ꯭ꯔꯦ꯫ ꯉꯥꯏꯍꯥꯛꯀꯤ ꯃꯇꯨꯡ ꯁꯤꯈ꯭ꯔꯕ ꯈꯨꯟꯖꯥꯁꯤꯡ ꯑꯗꯨꯒꯤ ꯂꯧꯔ ꯃꯨꯜꯂꯕ ꯑꯁꯤꯕ ꯍꯛꯆꯥꯡꯁꯤꯡ ꯑꯗꯨ ꯂꯣꯏꯅ ꯇꯨꯞꯊꯣꯛꯂꯒ ꯂꯣꯏꯅꯃꯛ ꯆꯥꯊꯣꯛꯂꯝꯂꯒ ꯁꯔꯨ ꯄꯣꯂꯥꯡꯈꯛ ꯊꯝꯂꯒ ꯁꯋꯥ ꯎꯆꯦꯛꯁꯤꯡ ꯑꯗꯨ ꯑꯃꯨꯛ ꯍꯟꯈꯤꯔꯝꯃꯤ꯫ ꯉꯥꯏꯍꯥꯛꯇꯪꯒꯤ ꯃꯤꯀꯨꯞꯇ ꯃꯈꯣꯏꯁꯤꯡ, ꯍꯤꯡꯍꯧꯔꯤꯕ ꯃꯈꯣꯏꯁꯤꯡ ꯑꯗꯨ ꯀꯞꯅ ꯂꯥꯎꯅꯕ ꯍꯧꯔꯤ꯫ ꯍꯤꯡꯂꯤꯕꯅꯤ ꯍꯥꯏꯗꯨꯅ ꯇꯧꯔꯤꯕꯗꯨꯁꯨ ꯋꯥꯌꯨꯡ ꯏꯆꯥ ꯆꯥꯗ꯭ꯔꯦ ꯉꯁꯤꯗꯤ꯫ ꯆꯥꯎꯃꯩ ꯑꯃꯗꯤ ꯃꯤꯉꯝꯕꯗꯨꯁꯨ ꯍꯧꯒꯠꯂꯛꯂꯤ꯫ ꯃꯤꯉꯝꯕꯗꯨ ꯃꯃꯥꯏ ꯃꯃꯤꯠ ꯑꯗꯨ ꯃꯨꯁꯤꯟ ꯃꯨꯏ, ꯀꯥꯂꯤꯅ ꯑꯃꯨꯛꯇ ꯑꯣꯏꯕ ꯂꯣꯏꯔꯕꯅꯤ꯫ ꯃꯩ ꯃꯅꯥꯛꯇ ꯆꯥꯛꯈꯤꯕꯒꯤ ꯃꯁꯥ ꯄꯨꯝꯅꯃꯛꯇꯣ꯫ ꯆꯥꯎꯃꯩ ꯑꯗꯨꯁꯨ ꯃꯁꯝ ꯃꯔꯨ ꯏꯐꯥ ꯐꯥꯒꯩ ꯈꯣꯡꯒ꯭ꯔꯥꯏ ꯆꯜꯂꯒ ꯈꯨꯜ ꯑꯁꯤꯒꯤ ꯇꯧꯔꯤꯕ ꯃꯌꯥꯝ ꯑꯁꯤꯕꯨ ꯌꯦꯡꯂꯒ ꯀꯞꯄꯤ꯫ ꯃꯤꯉꯝꯕꯅ, "ꯀꯩꯅꯣ ꯇꯧꯔꯤꯕꯁꯤꯕꯣ? ꯄꯨꯡꯇꯥꯛ ꯇꯥꯛꯂꯦꯗꯅ ꯇꯧꯔꯤꯁꯦ ꯈꯨꯟꯁꯤ꯫ ꯑꯗꯨꯕꯨ ꯌꯨꯝ ꯃꯉꯥ ꯇꯔꯨꯛ ꯑꯃꯗꯤ ꯀꯔꯤꯁꯨ ꯁꯣꯛꯂꯝꯗꯅ ꯂꯩꯔꯝꯂꯤꯗꯅ꯫ ꯑꯁ, ꯃꯤꯁꯥ ꯃꯩ ꯊꯥꯕꯒꯤ ꯃꯅꯝ, ꯉꯥꯔꯧ ꯃꯅꯝꯒꯨꯝꯅ ꯋꯪ ꯋꯪ ꯂꯥꯛꯂꯤꯕꯁꯦ ꯑꯣꯟꯊꯣꯛꯅ ꯅꯝꯊꯤꯈ꯭ꯔꯦꯗ꯫ ꯅꯨꯄꯤ, ꯍꯩ ꯅꯨꯄꯤ!" ꯆꯥꯎꯃꯩꯅ ꯁꯨꯛꯇꯣꯛꯂꯒ, "ꯑꯩꯉꯣꯟꯗꯒ ꯅꯨꯄꯤ ꯀꯧꯕꯤꯔꯛꯀꯅꯨ꯫ ꯑꯩꯒꯤ ꯃꯤꯡ ꯆꯥꯎꯃꯩ ꯀꯧꯏ꯫" "ꯅꯨꯄꯤ ꯀꯥꯏꯗꯅ, ꯅꯪꯅ ꯃꯇꯥꯡ ꯆꯥꯅ ꯃꯇꯦꯡ ꯄꯥꯡꯕꯤꯔꯝꯂꯕꯗꯤ ꯑꯁꯨꯝꯅ ꯊꯣꯛꯈꯤꯒꯗ꯭ꯔꯥ? ꯁꯋꯥ ꯎꯆꯦꯛꯁꯤꯡ, ꯃꯈꯣꯏꯒꯤ ꯁꯦꯛꯄꯤ ꯃꯥꯟꯕꯤꯁꯤꯡ ꯑꯁꯤ ꯉꯁꯤ ꯆꯕꯨꯜ ꯑꯣꯏꯅ ꯂꯥꯛꯀꯅꯤ ꯍꯥꯏꯕꯁꯤ ꯑꯩꯈꯣꯏ ꯌꯨꯝꯂꯥꯏꯒꯨꯝꯂꯕ ꯑꯍꯜꯁꯤꯡ ꯑꯗꯨꯅ ꯑꯩꯉꯣꯟꯗ ꯇꯥꯛꯄꯤꯕꯗꯒꯤ ꯈꯪꯕꯅꯤ꯫ ꯃꯗꯨꯃꯛꯅ ꯅꯪꯕꯨ ꯃꯇꯦꯡ ꯄꯥꯡꯕꯤꯅꯕ ꯍꯥꯏꯔꯒ ꯅꯪꯕꯨ ꯇꯥꯟꯅꯔꯤꯉꯩ ꯃꯤꯌꯥꯝ ꯑꯁꯤ ꯑꯩꯅ ꯈꯖꯤꯛꯇ ꯐꯥꯎꯕ ꯀꯟꯕ ꯉꯝꯒꯗꯕꯗꯨ ꯉꯝꯍꯧꯗ꯭ꯔꯦꯗꯅ꯫ ꯍꯧꯖꯤꯛꯇꯤ ꯀꯔꯤ ꯁꯥꯔꯤ?" ꯍꯥꯏꯗꯨꯅ ꯑꯣ ꯈꯣꯡꯉꯩ ꯀꯞꯄꯤ꯫ ꯃꯤꯉꯝ ꯑꯗꯨꯁꯨ ꯊꯃꯣꯏ ꯑꯗꯨꯗ ꯅꯤꯡꯉꯝꯗꯕ, ꯄꯦꯟꯗꯕ ꯑꯃꯗꯤ ꯅꯨꯡꯉꯥꯏꯇꯕ ꯐꯥꯎꯖꯩ꯫ "ꯆꯥꯎꯃꯩ, ꯆꯥꯎꯃꯩ ꯍꯥꯏꯕ ꯅꯠꯇ꯭ꯔꯣ? ꯆꯥꯎꯃꯩ, ꯁꯤ ꯅꯨꯡꯉꯥꯏꯇꯕ ꯇꯧꯔꯒꯅꯨ꯫ ꯍꯧꯈ꯭ꯔꯕꯗꯤ ꯍꯧꯈ꯭ꯔꯦꯗꯅ꯫ ꯑꯩꯁꯨ ꯃꯇꯨꯡꯗꯒꯤ ꯉꯝꯖꯕꯤ ꯊꯥꯗꯅ ꯅꯪꯒꯤ ꯃꯇꯦꯡ ꯄꯥꯡꯂꯒꯅꯤ, ꯊꯋꯥꯏ ꯈꯨꯕꯥꯛꯇ ꯍꯥꯞꯂꯁꯨ ꯍꯥꯞꯅ꯫ ꯐꯔꯦ, ꯁꯤ ꯆꯥꯏꯔꯤꯕ ꯈꯨꯟꯖꯥ ꯃꯌꯥꯝ ꯑꯁꯣꯛ ꯑꯄꯟ ꯅꯪꯂꯤꯕꯁꯤꯡꯁꯤ ꯑꯃꯨꯛꯇ ꯇꯦꯡꯕꯥꯡꯂꯨꯁꯤ ꯂꯥꯎ, ꯇꯦꯡꯕꯥꯡ ꯄꯤꯔꯨꯁꯤ ꯂꯥꯎ꯫" ꯑꯁꯤ ꯍꯥꯏꯔꯒ ꯃꯈꯣꯏ ꯑꯅꯤꯗꯨ ꯍꯧꯒꯠꯂꯒ ꯃꯈꯣꯏ ꯑꯅꯤ ꯂꯩꯔꯤꯕ ꯈꯨꯟꯇꯠ ꯃꯆꯥ ꯑꯁꯤꯒꯤ ꯑꯀꯣꯏꯕꯗ ꯑꯌꯣ ꯆꯩꯅꯥ ꯈꯥꯡꯗꯨꯅ ꯃꯩꯁꯥꯂꯛꯇꯒꯤ ꯏꯪꯅꯤꯡ ꯆꯤꯛꯇ ꯍꯤꯡꯍꯧꯔꯕ ꯃꯤꯑꯣꯏꯁꯤꯡ ꯑꯗꯨ ꯀꯟꯗꯅ ꯀꯟꯅ ꯂꯥꯏꯀꯠꯅꯔꯝꯃꯤ꯫ ꯅꯥꯀꯜ ꯑꯁꯣꯝꯗꯅ ꯑꯃꯨꯛ ꯀꯝꯗꯧꯔꯤ? ꯅꯨꯡꯊꯤꯜꯒꯤ ꯃꯇꯝ ꯌꯧꯔꯛꯂꯕ ꯃꯇꯝ ꯑꯁꯤꯗ ꯑꯃꯥꯏꯕ ꯇꯣꯂꯦꯟ ꯑꯃꯗꯤ ꯂꯨꯁꯤ ꯃꯈꯣꯏ ꯑꯅꯤꯁꯨ ꯂꯧꯗꯒꯤ ꯀꯥꯔꯛꯂꯤ꯫ ꯋꯥꯅꯒ ꯋꯥꯕꯗꯤ ꯃꯈꯣꯏ ꯑꯅꯤ ꯃꯥꯡꯒꯣꯜ ꯑꯗꯨꯗ ꯐꯝꯂꯒ ꯂꯩ꯫ ꯏꯃꯨꯡ ꯑꯗꯣꯝꯗ ꯃꯃꯧ ꯅꯨꯄꯤ ꯑꯗꯨꯅ ꯆꯥꯛ ꯌꯦꯟꯁꯥꯡ ꯁꯤꯜ ꯂꯥꯡ ꯉꯁꯤꯗꯤ ꯆꯥꯛ ꯈꯔ ꯊꯦꯡꯂꯤ꯫ ꯂꯥꯏꯉꯝ ꯆꯥꯛ ꯈꯔ ꯊꯦꯡꯂꯤ꯫ ꯇꯣꯂꯦꯟꯅ ꯂꯨꯁꯤꯗ, "ꯅꯨꯄꯤ, ꯉꯁꯤꯗꯒꯤꯗꯤ ꯂꯧ ꯑꯁꯤ ꯃꯇꯝ ꯈꯔꯗꯤ ꯆꯠꯇꯕ ꯌꯥꯔꯒꯅꯤ꯫ ꯂꯧ ꯁꯦꯝꯕ ꯂꯣꯏꯔꯦꯗꯅ꯫ ꯑꯣꯟꯊꯣꯛꯅꯕ ꯐꯖꯈ꯭ꯔꯦꯗꯀꯣ꯫ ꯑꯗꯨꯕꯨ ꯑꯩꯁꯨ ꯂꯧ ꯄꯊꯥꯞ ꯑꯁꯤ ꯀꯨꯏꯔꯦ ꯆꯠꯊꯔꯛꯇꯕ꯫ ꯅꯍꯥꯟꯋꯥꯏ ꯁꯅꯥꯈꯨꯜꯗ ꯂꯩꯔꯤꯉꯩ ꯄꯥꯈꯪꯒꯤ ꯃꯇꯝ ꯑꯣꯏꯔꯤꯉꯩꯗꯗꯤ ꯑꯩ ꯂꯧ ꯐꯖꯅ ꯀꯨꯝꯂꯝꯃꯤ꯫ ꯑꯗꯨꯕꯨ ꯑꯩꯒꯤ ꯄꯥꯕꯅ ꯃꯍꯨꯠ ꯁꯤꯟꯗꯨꯅ ꯑꯗꯨꯃꯛ ꯂꯧ ꯑꯁꯤ ꯁꯦꯟꯅꯈ꯭ꯔꯕ꯫ ꯑꯩꯅ ꯁꯣꯝꯗ ꯑꯃꯥꯏꯕ ꯇꯝꯂꯤꯕꯅꯤ ꯍꯥꯏꯗꯨꯅ ꯃꯥꯏ ꯑꯣꯟꯁꯤꯜꯂꯒ ꯂꯩꯈꯤꯕꯗꯒꯤ꯫ ꯑꯗꯨꯕꯨꯅꯤ ꯅꯨꯄꯤ, ꯍꯧꯖꯤꯛ ꯑꯩꯅ ꯅꯉꯣꯟꯗ ꯍꯥꯏꯒꯗꯕꯁꯤ, ꯑꯩꯈꯣꯏꯒꯤ ꯈꯨꯜ ꯑꯁꯤꯒꯤ ꯑꯣꯏꯔꯛꯂꯤꯕ ꯐꯤꯕꯝꯁꯤ, ꯃꯁꯤꯒꯤ ꯃꯇꯥꯡꯗ ꯍꯦꯛ ꯍꯧꯗꯣꯔꯛꯄꯒ ꯃꯍꯥꯛꯀꯤ ꯃꯃꯧ ꯅꯨꯄꯤ ꯆꯤꯡꯁꯥꯡ ꯂꯥꯟꯉꯝꯕꯤꯅ, "ꯄꯥꯕ, ꯏꯃꯥ, ꯆꯥꯛ ꯁꯤꯗ ꯂꯩꯔꯦ꯫ ꯄꯥꯕ, ꯏꯃꯥꯒꯤ ꯆꯥꯛꯁꯤ ꯄꯨꯊꯣꯔꯛꯂꯦ꯫ ꯁꯦ꯫" ꯃꯈꯣꯏ ꯑꯅꯤꯗꯣ, ꯏꯃꯧ ꯅꯨꯄꯤ ꯑꯁꯤ ꯂꯣꯟꯒ ꯐꯖꯅ ꯊꯣꯛꯂꯦꯅꯦ ꯇꯧꯔꯤꯕꯁꯤ꯫ ꯅꯨꯡꯁꯤꯗ꯭ꯔꯥ ꯌꯦꯡꯉꯨꯅꯦ, ꯍꯩꯕꯣꯏ ꯍꯩꯇꯕꯣꯏ ꯉꯥꯡꯂꯤꯕꯁꯤ꯫ ꯑꯩꯒꯤꯗꯤ ꯏꯃꯧ ꯅꯨꯄꯤ ꯅꯠꯇꯦ, ꯏꯆꯥꯃꯛꯅꯤ ꯈꯜꯂꯤꯕꯅꯤꯗꯣ꯫ ꯂꯨꯁꯤꯅ, "ꯍꯣ, ꯌꯥꯔꯦ꯫ ꯅꯃꯧ ꯅꯨꯄꯤꯅ ꯆꯥꯛ ꯊꯣꯡꯂꯤꯕꯁꯤ ꯅꯣꯡꯃꯇ ꯅꯃꯧ ꯅꯨꯄꯤ ꯃꯁꯥꯃꯛꯇ ꯍꯥꯎꯏ ꯏꯕꯦꯝꯃ, ꯅꯪ ꯑꯁꯤ ꯑꯣꯟꯊꯣꯛꯅ ꯍꯩꯈ꯭ꯔꯦ꯫ ꯅꯪꯅ ꯊꯣꯡꯂꯤꯕꯁꯤꯒꯨꯝ ꯅꯃꯥꯁꯨ ꯊꯣꯡꯕ ꯍꯩꯔꯤꯕꯅꯤ" ꯍꯥꯏꯗꯅ ꯑꯩꯗꯤ ꯅꯣꯡꯃꯇ ꯊꯥꯒꯠꯄꯤꯗꯦ꯫ ꯅꯅꯥꯎ ꯅꯨꯄꯤꯗꯁꯨ ꯅꯣꯡꯃꯇ ꯍꯔꯥꯎꯍꯟꯗꯦ꯫ ꯅꯍꯥꯛꯀꯤ ꯊꯣꯛꯄ ꯆꯥꯐꯝ ꯊꯣꯛꯄ ꯆꯥꯏ, ꯍꯥꯎꯏ ꯍꯥꯎꯏ ꯍꯥꯏꯗꯅ꯫ ꯑꯗꯨꯒ ꯍꯧꯖꯤꯛꯇꯗ ꯅꯃꯧ ꯅꯨꯄꯤ ꯑꯁꯤꯕꯨ ꯅꯍꯥꯛꯅ ꯅꯨꯡꯁꯤ ꯈꯣꯜꯂꯩ ꯈꯣꯟꯗꯥꯁꯤ ꯀꯥꯏꯅ ꯍꯥꯏꯔꯤ꯫ ꯅꯣꯛꯅꯔꯤꯕ꯭ꯔꯣ ꯅꯪꯒꯤꯗꯨ ꯂꯣꯟ ꯈꯣꯏ ꯍꯥꯏꯗꯅ?" ꯇꯣꯂꯦꯟ, "ꯃꯁꯤ ꯅꯨꯄꯤ ꯑꯁꯤ ꯅꯣꯡꯃ ꯅꯣꯡꯃꯒꯤ ꯋꯥꯌꯣꯡ ꯆꯥꯔꯛꯇ꯭ꯔꯤꯅꯦ ꯇꯧꯔꯤꯁꯦ꯫ ꯄꯦꯡꯕ ꯆꯣꯏꯕ꯭ꯔꯥ? ꯆꯥꯛꯅꯒ ꯂꯥꯝꯕꯅꯤ ꯍꯩ꯫ ꯅꯨꯡꯁꯥꯅꯒ ꯐꯧꯔꯕꯅꯤ꯫ ꯆꯥꯔꯁꯤ꯫" ꯃꯈꯣꯏ ꯑꯅꯤꯗꯣ ꯐꯖꯅ ꯈꯥꯏꯗꯣꯛꯅꯔꯒ ꯆꯥꯔꯤ꯫ ꯑꯣꯟꯊꯣꯛꯄꯅꯤ, ꯀꯌꯥꯗ ꯅꯨꯡꯁꯤꯅꯔꯤꯕ꯫ ꯑꯗꯨꯕꯨ ꯏꯃꯨꯡ ꯑꯗꯣꯝꯗꯅ ꯉꯁꯥꯏꯗꯒꯤ ꯂꯥꯏꯉꯝ ꯑꯗꯣ ꯃꯍꯥꯛꯀꯤ ꯐꯃꯥꯡ ꯑꯗꯨꯗ, ꯂꯩꯃꯥꯏ ꯃꯈꯥ ꯑꯗꯨꯗ ꯈꯨꯗꯩ ꯃꯇꯦꯛ ꯑꯗꯨꯒ ꯐꯝꯂꯒ ꯃꯀꯣꯛ ꯈ꯭ꯔꯣ ꯈ꯭ꯔꯣ ꯍꯣꯠꯇꯅ ꯃꯍꯥꯛꯀꯤ ꯊꯣꯛꯄ ꯃꯣꯟꯗꯥ ꯑꯃꯗ, ꯃꯣꯟꯗ꯭ꯔꯪ ꯑꯃꯗ ꯇꯥꯎꯔꯒ ꯂꯩꯔꯤꯕꯅꯤ꯫ ꯀꯔꯤꯒꯨꯝꯕ ꯈꯨꯗꯣꯡꯊꯤꯕ ꯑꯃꯗꯤ ꯂꯥꯏꯉꯝꯒꯤ ꯊꯣꯡꯖꯤꯟ ꯃꯄꯥꯗ ꯉꯥꯏꯗꯨꯅ ꯂꯩꯔꯤ ꯍꯥꯏꯕꯁꯤ ꯃꯁꯥꯃꯛꯅꯗꯤ ꯈꯪꯖꯕ ꯅꯠꯇꯦ꯫ ꯅꯣꯡꯉꯥꯜꯂꯝꯗꯥꯏꯒꯤ ꯃꯪꯂꯥꯟ ꯃꯪꯇꯦꯛ ꯑꯗꯨꯒꯤ ꯃꯔꯝꯅ ꯃꯍꯥꯛ ꯑꯍꯤꯡ ꯅꯨꯡꯁꯣꯏꯕꯁꯨ ꯇꯨꯝꯐꯝ ꯈꯪꯗꯦ꯫ ꯑꯌꯨꯛ ꯅꯨꯡꯊꯤꯜ ꯐꯥꯎꯕ ꯃꯪꯗꯨꯅꯇ ꯂꯩꯍꯜꯂꯤ꯫ ꯈꯨꯠꯁꯤ ꯑꯀꯣꯟꯕꯒꯤ ꯃꯇꯤꯛ ꯃꯌꯥꯏꯁꯤ ꯐꯥꯎꯕ ꯅꯝꯁꯤꯟꯈ꯭ꯔꯕꯅꯤ꯫ ꯃꯁꯤ ꯐꯥꯎꯕ ꯑꯃꯥꯏꯕ ꯇꯣꯂꯦꯟꯅꯗꯤ ꯃꯍꯥꯛꯀꯤ ꯃꯆꯥꯅꯤꯄꯥ ꯑꯁꯤꯅ ꯍꯥꯏꯔꯤ ꯇꯧꯔꯤꯕ ꯃꯌꯥꯝ ꯑꯁꯤ ꯄꯨꯡꯍꯥꯏ ꯍꯥꯏꯕ ꯀꯔꯤꯁꯨ ꯇꯧꯔꯣꯏꯗꯕ ꯑꯣꯏꯕ ꯑꯣꯏꯗꯃꯛ ꯈꯜꯂꯤ꯫ ꯃꯔꯝꯗꯤ ꯃꯃꯥꯡꯒꯤ ꯃꯇꯝꯗ ꯃꯆꯥꯅꯤꯄꯥ ꯂꯥꯏꯉꯝ ꯑꯁꯤꯅ ꯃꯍꯥꯛꯅ ꯉꯥꯡꯕ ꯁꯛꯄ ꯌꯥꯗꯗꯨꯅ ꯈꯨꯠꯁꯤ ꯑꯀꯣꯟꯕꯒꯤ ꯃꯇꯤꯛ ꯃꯌꯥꯏ ꯁꯤꯖꯤꯟꯅꯗꯨꯅ ꯃꯄꯥ ꯃꯥꯒꯤ ꯃꯥꯌꯣꯛꯇ ꯐꯥꯎꯕ ꯂꯦꯞꯈꯤ ꯇꯧꯈꯤꯕꯗꯣ ꯃꯗꯨꯒꯤ ꯃꯔꯝꯅꯅꯤ꯫ ꯃꯆꯥꯅꯤꯄꯥꯅ ꯇꯧꯔꯤꯕꯁꯤꯗ ꯃꯍꯥꯛꯅ ꯍꯧꯖꯤꯛ ꯐꯥꯎꯕ ꯊꯥꯖꯕ ꯀꯧꯕ ꯑꯃ ꯏꯔꯩ ꯂꯩꯇ꯭ꯔꯤꯕꯁꯤ꯫